ꯃꯌꯥꯝꯕꯨ ꯑꯍꯥꯟꯕꯃꯛꯇꯗ ꯍꯦꯂꯤꯃꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯉꯁꯤ ꯇꯥꯍꯟꯖꯒꯗꯧꯔꯤꯕ ꯋꯥꯔꯤ ꯑꯁꯤꯒꯤ ꯃꯃꯤꯡ ꯅꯨꯄꯤ ꯑꯍꯜꯅ ꯏꯃꯥꯒꯤ, ꯑꯇꯣꯝꯕꯤꯅ ꯑꯩꯒꯤ ꯆꯥꯅꯕꯤ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯂꯩꯀꯥꯏꯒꯤ ꯑꯍꯜ ꯅꯍꯥ ꯈꯥꯛꯇꯅ ꯑꯌꯨꯛꯀꯤ ꯅꯨꯡꯁꯤꯠ ꯆꯥꯕ ꯊꯣꯛꯅꯔꯛꯏ꯫ ꯃꯔꯛ ꯑꯗꯨꯗ ꯃꯤꯒꯤ ꯃꯤꯋꯥ ꯉꯥꯡꯖꯔꯒꯗ ꯅꯨꯡꯉꯥꯏꯖꯕ ꯀꯥꯡꯕꯨ ꯑꯃꯁꯨ ꯌꯥꯎꯔꯤꯕꯅꯤ꯫ ꯆꯥꯎꯊꯣꯏꯅ ꯅꯣꯛꯇꯨꯅ, "ꯑꯃꯨꯗꯣꯟ, ꯅꯪꯕꯨ ꯉꯔꯥꯡꯒꯤ ꯀꯨꯝꯍꯩꯗꯨꯕꯨ ꯎꯍꯧꯗꯕ꯭ꯔꯣ?" "ꯀꯔꯤ ꯀꯨꯝꯍꯩꯅꯣꯅꯦ ꯇꯥ ꯆꯥꯎꯊꯣꯏ?" "ꯑꯇꯩ ꯀꯩꯁꯨ ꯅꯠꯇꯦꯗ, ꯈꯣꯏꯗꯨꯝꯒꯤ ꯀꯨꯝꯍꯩꯕꯨꯅꯤ." "ꯍꯣꯏꯅꯦ ꯇꯥ ꯆꯥꯎꯊꯣꯏ, ꯑꯩꯁꯨ ꯃꯌꯥꯝꯅ ꯍꯥꯏꯅꯗꯨꯅ ꯇꯥꯏꯅꯤ꯫ ꯃꯗꯨꯕꯨ ꯀꯔꯝ ꯇꯧꯔꯤꯖꯥꯠꯅꯣ?" "ꯑꯇꯩ ꯀꯩꯁꯨ ꯅꯠꯇꯦꯗ, ꯏꯅꯦ ꯃꯨꯈꯤꯅ ꯀꯣꯝꯕꯤꯔꯩꯕꯨ ꯃꯃꯧ ꯑꯣꯏꯕ ꯄꯥꯝꯗ꯭ꯔꯗꯨꯅ ꯁꯅꯥꯔꯩ ꯍꯥꯏꯖꯤꯜꯂꯨꯕ, ꯑꯗꯨꯒ ꯈꯣꯏꯗꯨꯝꯅ ꯁꯅꯥꯔꯩ ꯄꯥꯝꯗ꯭ꯔꯗꯨꯅ ꯀꯣꯝꯕꯤꯔꯩ ꯆꯦꯟꯗꯨꯅ ꯂꯨꯍꯣꯡꯕꯒꯤ ꯋꯥꯅꯤ꯫ ꯅꯨꯄꯤ ꯃꯄꯥꯝ ꯑꯅꯤꯃꯛ ꯃꯨꯛꯅꯔꯛꯄꯗꯒꯤ ꯅꯣꯡꯃꯗ ꯄꯨꯟꯅ ꯍꯣꯡꯕꯒꯤ ꯋꯥꯅꯤ꯫ ꯀꯨꯝꯍꯩ ꯑꯃ ꯑꯣꯏꯈ꯭ꯔꯦꯗꯅ." "ꯇꯥꯕꯗ ꯐꯅꯌꯥꯝꯕꯨ ꯅꯨꯡꯉꯥꯏꯔꯤꯅꯦ ꯇꯥꯗ ꯑꯗꯨꯗꯤ." "ꯅꯨꯡꯉꯥꯏ, ꯑꯃꯗ ꯑꯃꯨꯛ ꯆꯦꯟ ꯑꯃꯗ ꯑꯃꯨꯛ ꯆꯦꯟ, ꯃꯀꯣꯛ ꯉꯥꯎꯔꯝꯒꯅꯤ." "ꯑꯗꯨꯕꯨ ꯇꯥꯗ, ꯃꯧ ꯑꯅꯤꯗꯨꯕꯨ..." "ꯑꯗꯨꯒꯤ ꯃꯇꯝ ꯂꯥꯛꯈꯤꯅꯤ, ꯋꯥꯠꯂꯤ, ꯀꯨꯝꯍꯩ ꯋꯥꯠꯂꯤ, ꯌꯥꯝ ꯋꯥꯠꯂꯤꯀꯣ, ꯌꯦꯡꯕꯗ ꯀꯟꯁꯤ." ꯅꯨꯄꯤ ꯑꯍꯟꯒꯤꯅꯅꯦ, "ꯏꯅꯦ, ꯑꯇꯣꯝꯕꯤ ꯀꯣꯝꯕꯤꯔꯩꯒꯤꯅ ꯈꯣꯏꯗꯨꯝ, ꯅꯨꯡꯉꯥꯏꯔꯤ ꯄꯣꯠꯅꯤꯗ ꯌꯥꯝꯅ. ꯈꯔ ꯂꯩꯔꯒ ꯑꯃꯨꯛ ꯍꯧꯔꯛꯑꯅꯤ ꯁꯥ ꯂꯥꯟ ꯁꯥꯕ." ꯈꯨꯜ ꯂꯩꯀꯥꯏꯁꯨ ꯈꯣꯏꯗꯨꯝꯒꯤ ꯂꯨꯍꯣꯡꯕꯒꯤ ꯋꯥꯠꯇꯅ ꯉꯁꯤ ꯉꯔꯥꯡꯁꯦ ꯄꯨꯝꯅꯤꯟ ꯅꯤꯟꯈꯤ꯫ ꯇꯁꯦꯡꯅꯁꯨ ꯊꯥꯖꯔꯨꯗꯕꯅꯤ ꯈꯣꯏꯗꯨꯝꯅ ꯑꯁꯨꯝꯅ ꯇꯧꯔꯛꯀꯅꯤ ꯍꯥꯏꯕ꯫ ꯑꯗꯨꯅ ꯉꯁꯤꯗꯤ ꯃꯥꯒꯤ ꯋꯥꯔꯤꯇꯅ ꯂꯩꯔꯛ ꯈꯨꯜꯂꯛ ꯂꯣꯏꯈ꯭ꯔꯦ꯫ ꯂꯨꯍꯣꯡꯕ ꯑꯗꯨꯁꯨ ꯀꯨꯝꯍꯩ ꯑꯃ ꯑꯣꯏꯅ ꯌꯦꯡꯅꯈꯤꯕꯅꯤ꯫ ꯑꯉꯟꯕ ꯑꯌꯨꯛꯅꯤ ꯀꯣꯝꯕꯤꯔꯩ ꯃꯧ ꯑꯃ ꯑꯣꯏꯕꯒꯤ ꯉꯟꯅ ꯍꯧꯒꯠꯇꯨꯅ ꯑꯀꯣꯏꯕ ꯑꯗꯨ ꯁꯤꯠ ꯁꯦꯡꯕ ꯂꯣꯏꯗꯨꯅ ꯙꯨꯛ ꯊꯥꯒꯦ ꯍꯥꯏꯗꯨꯅ ꯍꯣꯠꯅꯔꯤ꯫ ꯃꯨꯈꯤꯅ ꯌꯥꯍꯧꯔꯛꯄꯒ ꯃꯁꯝ ꯑꯗꯨ ꯄꯨꯟ ꯄꯨꯟꯗꯨꯅ ꯊꯣꯛꯂꯛꯏ꯫ "ꯅꯍꯥꯟꯗꯒꯤ ꯆꯦꯟꯕꯒꯤꯅꯦ ꯏꯁꯥꯁꯦ ꯄꯨꯡꯇꯦꯛ ꯍꯦꯛ ꯇꯦꯛꯏ, ꯈ꯭ꯋꯥꯡꯁꯤꯅ ꯃꯔꯣꯜ ꯑꯃ ꯅꯥꯔꯤꯕ." ꯃꯨꯈꯤ ꯀꯣꯝꯕꯤꯔꯩꯅ ꯁꯨꯃꯥꯡ ꯑꯗꯨꯗ ꯃꯐꯤ ꯆꯤꯡꯈꯠꯇꯨꯅ ꯙꯨꯛ ꯊꯥꯒꯦ ꯍꯥꯏꯗꯨꯅ ꯇꯧꯔꯤꯕꯗꯨ ꯎꯔꯛꯏ꯫ ꯃꯨꯈꯤ ꯁꯥꯎꯅ, "ꯍꯩꯃ ꯍꯩꯃ, ꯀꯩꯅꯣ ꯇꯧꯔꯤꯁꯤꯗꯤ? ꯍꯥꯏ, ꯅꯪꯉꯣꯟꯗ ꯙꯨꯛ ꯊꯥꯎꯃꯩ ꯀꯠꯂꯣꯅ ꯀꯅꯥꯅ ꯍꯥꯏ? ꯆꯠꯂꯣ, ꯃꯐꯝꯁꯤꯗ ꯅꯪꯒꯤ ꯙꯨꯛ ꯀꯠꯅꯅꯕ ꯃꯐꯝ ꯂꯩꯇꯦ. ꯊꯥꯟꯒꯦ ꯍꯥꯏꯔꯒꯅꯅꯦ ꯑꯥꯋꯥꯏꯗ ꯊꯥꯜꯂꯨꯆꯣ, ꯆꯠꯂꯣ." ꯑꯁꯤ ꯍꯥꯏꯔꯒ ꯀꯣꯝꯕꯤꯔꯩꯅ ꯙꯨꯛ ꯊꯥꯅꯕ ꯁꯦꯝꯂꯤꯕ ꯑꯗꯨ ꯀꯥꯎꯈꯥꯏꯔꯛꯏ꯫ ꯀꯣꯝꯕꯤꯔꯩ ꯄꯥꯈꯠꯅ, "ꯏꯃꯥ!" "ꯀꯅꯥꯒꯤ ꯏꯃꯥ? ꯀꯧꯕꯤꯔꯛꯀꯅꯨ ꯑꯩꯉꯣꯟꯗꯒ ꯏꯃꯥ ꯀꯧꯔꯛꯀꯅꯨ. ꯅꯪꯅ ꯏꯃꯥ ꯀꯧꯕꯒ ꯄꯥꯝꯖꯗꯦ. ꯇꯧꯉꯝꯕꯤ, ꯅꯨꯄꯥ ꯐꯥꯕꯤ, ꯆꯪꯈ꯭ꯔꯣ ꯆꯠꯂꯣ. ꯅꯁꯛꯇꯨ ꯌꯦꯡꯅꯤꯡꯗꯦ. ꯌꯥꯍꯧꯔꯛꯄꯁꯤꯗ ꯗꯥꯎꯒ ꯑꯃꯠꯇ ꯌꯥꯔꯣꯏ." ꯀꯣꯝꯕꯤꯔꯩ ꯉꯔꯥꯡꯇ ꯌꯨꯝ ꯑꯁꯤꯗ ꯂꯥꯛꯄꯗ ꯉꯥꯏꯔꯤ꯫ ꯑꯁꯨꯝꯅ ꯇꯧꯕ ꯑꯁꯤꯗ ꯃꯄꯨꯛꯅꯤꯡ ꯅꯨꯡꯁꯤꯗꯨꯅ ꯀꯞꯂꯛꯏ꯫ ꯃꯨꯈꯤꯅ ꯑꯃꯨꯛꯀꯁꯨ, "ꯌꯦꯡꯅꯤꯡꯗꯦꯍꯦ, ꯅꯁꯛꯇꯨ ꯁ꯭ꯋꯥꯏꯗꯒꯅꯦ ꯀꯞꯁꯤ ꯂꯥꯎꯁꯤꯟꯅꯔꯛꯀꯅꯨ, ꯆꯠꯂꯣ." ꯁꯅꯥꯔꯩꯃꯥꯁꯨ ꯙꯨꯛ ꯊꯥꯒꯦ ꯍꯥꯏꯗꯨꯅ ꯊꯣꯛꯂꯛꯏ꯫ ꯃꯨꯈꯤ ꯁꯅꯥꯔꯩꯗ, "ꯏꯃꯧꯕꯨ ꯙꯨꯛ ꯊꯥꯒꯦ ꯍꯥꯏꯔꯤꯕ꯭ꯔో? ꯊꯥꯜꯂꯨ ꯊꯥꯜꯂꯨ, ꯏꯃꯧꯒꯤꯅꯤ. ꯃꯁꯤꯒꯤ ꯇꯧꯉꯝꯕꯤꯁꯤꯅ ꯏꯃꯧꯒꯤꯅꯦ ꯙꯨꯛ ꯊꯥꯐꯝꯁꯦ ꯃꯨꯟꯒꯦ ꯍꯣꯠꯅꯔꯤꯕꯅꯤ. ꯃꯃꯥꯏꯁꯦ ꯏꯀꯥꯏꯕ ꯈꯪꯈꯤꯗ꯭ꯔ ꯄꯣꯠꯅꯤ." ꯀꯣꯝꯕꯤꯔꯩ ꯀꯞꯇꯨꯅ ꯁꯨꯝ ꯂꯩꯕ ꯑꯗꯨꯗ, "ꯍꯩ, ꯅꯪꯉꯣꯟꯗ ꯅꯠꯇ꯭ꯔꯣ ꯑꯩꯅ ꯆꯪꯈ꯭ꯔꯣ ꯍꯥꯏꯁꯦ? ꯅꯪ ꯀꯩꯗꯧꯔꯤꯒꯦ ꯁ꯭ꯋꯥꯏꯁꯤꯗ? ꯏꯀꯥꯏ ꯈꯪꯗꯕꯤ, ꯅꯨꯄꯥ ꯐꯥꯕꯤ." ꯃꯥꯅ ꯉꯝꯕꯒꯤ ꯆꯥꯡꯕꯨ ꯂꯨꯍꯣꯡꯒꯗꯕꯒꯤ ꯉꯥꯏꯔꯕ ꯅꯨꯄꯥ ꯑꯁꯤꯕꯨ ꯐꯥꯗꯨꯅ ꯅꯝꯗꯨꯅ ꯂꯩꯁꯤꯟꯕ ꯉꯝꯂꯤꯅꯦ. ꯏꯀꯥꯏꯕꯁꯦ ꯈꯪꯈꯤꯗ꯭ꯔꯕ, ꯃꯥꯏꯁꯦ ꯁꯎꯟ ꯇꯣꯞꯄ꯭ꯔꯥ ꯈꯪꯗꯦꯗ." ꯀꯣꯝꯕꯤꯔꯩ ꯆꯥꯏꯔꯤꯕꯁꯤꯡ ꯑꯗꯨ ꯇꯥꯁꯤꯟꯗꯨꯅ ꯏꯃꯨꯡꯗ ꯆꯪꯈꯤ꯫ ꯃꯨꯈꯤ ꯁꯅꯥꯔꯩꯗ ꯑꯃꯨꯛ, "ꯊꯥꯜꯂꯨ ꯊꯥꯜꯂꯨ, ꯏꯃꯧꯒꯤ ꯉꯥꯛꯇꯅꯤ. ꯃꯥꯒꯨꯝꯕꯤ ꯇꯧꯉꯝꯕꯤꯅ ꯌꯨꯝꯁꯤꯗ ꯂꯩꯕ ꯉꯝꯒꯗꯕ ꯅꯠꯇꯦ. ꯃꯥꯅ ꯄꯥꯏꯕ ꯁꯣꯛꯄ ꯏꯁꯤꯡ ꯃꯔꯤꯛ ꯑꯃ ꯐꯥꯎꯕ ꯑꯩꯅ ꯌꯥꯇꯣꯟ ꯇꯪꯒꯗꯕ ꯅꯠꯇꯦ." ꯁꯅꯥꯔꯩ ꯀꯔꯤꯁꯨ ꯈꯨꯝꯗꯦ꯫ ꯉꯥꯡꯂꯤꯕꯗꯨ ꯑꯗꯨꯇꯃꯛ ꯇꯥꯏ꯫ ꯃꯨꯈꯤꯅ ꯁꯅꯥꯔꯩꯗ, "ꯑꯗꯣꯝꯗ ꯏꯁꯤꯡꯗꯨꯅ ꯑꯣꯏꯗ ꯊꯝꯒꯗꯕ, ꯑꯗꯨꯒꯅꯦ ꯂꯩꯗꯣ ꯑꯁꯣꯝꯗ ꯑꯣꯟꯊꯣ, ꯍꯣ ꯍꯣ ꯍꯣ, ꯑꯗꯨꯝ ꯍꯥꯏꯅ." ꯁꯅꯥꯔꯩ ꯍꯥꯏꯔꯤꯕꯗꯨ ꯂꯣꯏꯅ ꯇꯧꯏ꯫ ꯁꯅꯥꯔꯩ ꯑꯌꯨꯛꯀꯤ ꯅꯥꯃꯤꯕ ꯑꯗꯨꯗ ꯃꯈꯨꯠ ꯆꯥꯡꯖꯧ ꯇꯔꯥ ꯂꯣꯟꯅꯗꯨꯅ ꯀꯣꯔꯧꯍꯟꯕ ꯏꯄꯥꯒꯤ ꯃꯥꯡꯒꯣꯜ ꯊꯧꯅꯤꯖꯔꯤ꯫ ꯃꯨꯈꯤ ꯃꯃꯧꯕꯨ ꯃꯃꯤꯠ ꯀꯨꯞꯇꯅ ꯌꯦꯡꯗꯨꯅ, "ꯀꯌꯥꯗ ꯐꯖꯔꯤꯕꯅꯣ ꯑꯩꯒꯤ ꯏꯃꯧꯁꯤ, ꯌꯦꯡꯉꯨꯅꯤ. ꯑꯁꯨꯛ ꯐꯖꯕ ꯏꯃꯧꯕꯨ ꯀꯗꯥꯏꯗꯒꯤ ꯂꯧꯔꯨꯒꯅꯤ? ꯏꯃꯧꯗꯒꯤ ꯍꯦꯟꯕ ꯀꯅꯥꯝꯇ ꯂꯩꯇꯦ." ꯇꯁꯦꯡꯅ ꯁꯅꯥꯔꯩ ꯐꯖꯩ, ꯂꯨꯄꯥ ꯀꯨꯆꯨꯅꯤ꯫ ꯃꯤꯠꯅ ꯂꯥꯎꯇꯛ, ꯑꯃꯨꯕ ꯃꯁꯝ ꯑꯗꯨꯅ ꯆꯨꯡ ꯐꯤꯔꯥꯜ ꯆꯥꯔꯕ ꯁꯕꯥꯟ ꯑꯗꯨꯗ ꯃꯧ ꯑꯅꯧꯕꯤꯅꯤ ꯁꯥꯗꯅ ꯆꯟꯗꯟ ꯃꯆꯨꯒꯤ ꯐꯅꯦꯛ, ꯃꯗꯨꯗ ꯂꯐꯨ ꯂꯩꯌꯣꯟ ꯃꯆꯨꯒꯤ ꯐꯤꯅ ꯃꯄꯥꯜ ꯀꯣꯜꯂꯤ꯫ ꯇꯁꯦꯡꯅ ꯐꯖꯩ ꯁꯅꯥꯔꯩ ꯙꯨꯛ ꯊꯥꯕ ꯂꯣꯏꯔꯦ꯫ ꯃꯨꯈꯤꯅ ꯃꯃꯧꯗ, "ꯌꯦꯡꯉꯣꯏ, ꯆꯥꯛ ꯊꯥꯡꯒꯠꯂꯝꯃꯨ, ꯏꯃꯥꯁꯨ ꯆꯥꯏꯊꯔꯛꯑꯒꯦ, ꯑꯗꯨꯒ ꯆꯪꯉꯛꯀꯦ. ꯑꯗꯨꯒꯅꯦ, ꯅꯪ ꯄꯥꯕꯅ
ꯆꯥ ꯊꯛꯀꯦꯅ ꯍꯥꯏꯔꯛꯂꯕꯗꯤꯅꯦ ꯅꯪꯅ ꯍꯥꯏꯗꯨꯅ ꯄꯤꯌꯨꯀꯣ ꯆꯪꯉꯣ ꯆꯪꯉꯣ ꯉꯥꯏꯍꯥꯛ ꯂꯩꯔꯗꯤ ꯃꯌꯥꯝ ꯑꯃꯁꯨ ꯂꯥꯛꯅꯔꯅꯤ ꯁꯅꯥꯔꯩ ꯏꯃꯨꯡꯗ ꯆꯪꯈꯤ ꯃꯨꯈꯤꯅ ꯁꯤꯡꯅꯗꯨꯅ ꯐꯩ ꯐꯩ ꯃꯨꯈꯤ ꯑꯩꯒꯤ ꯏꯃꯨꯡ ꯈꯪꯍꯟꯒꯦ ꯃꯥ ꯀꯌꯥꯝ ꯀꯨꯏꯅ ꯌꯨꯝꯁꯤꯗ ꯂꯩꯕ ꯉꯝꯕꯒꯦ ꯍꯥꯏꯕꯗꯨ ꯌꯦꯡꯒꯦ ꯃꯤ ꯎꯁꯤꯠꯇꯕ ꯀꯣꯝꯕꯤꯔꯩ ꯁꯨꯠ ꯇꯧꯗꯨꯅ ꯆꯪꯂꯛꯏ ꯈꯣꯏꯗꯨꯝ ꯀꯣꯝꯕꯤꯔꯩꯗ ꯀꯩꯗꯧꯔꯦ ꯌꯥꯍꯧꯔꯛꯄꯒ ꯀꯣꯝꯕꯤꯔꯩꯅ ꯋꯥꯔꯤ ꯄꯨꯝꯕ ꯂꯤꯔꯛꯏ ꯈꯣꯏꯗꯨꯝ ꯁꯥꯎꯅꯤꯡꯕꯅ ꯂꯣꯏꯔꯤ ꯑꯗꯨꯕꯨ ꯃꯥ ꯇꯞꯅ ꯍꯥꯏꯔꯛꯏ ꯀꯣꯝꯕꯤꯔꯩ ꯑꯩ ꯋꯥ ꯍꯥꯏꯒꯦ ꯑꯩꯅ ꯍꯥꯏꯒꯗꯕ ꯋꯥꯁꯤ ꯉꯁꯤ ꯈꯛꯀꯤ ꯅꯠꯇꯦ ꯁꯅꯥꯔꯩꯅ ꯌꯨꯝ ꯑꯁꯤꯗ ꯂꯩꯔꯤꯕ ꯃꯈꯩꯒꯤꯅꯤ ꯌꯦꯡꯉꯨ ꯁꯅꯥꯔꯩꯒꯤꯗꯃꯛꯇ ꯏꯃꯥꯅ ꯃꯇꯝ ꯄꯨꯝꯕꯗ ꯃꯤꯆꯪ ꯆꯪꯗꯨꯅ ꯂꯩꯒꯅꯤ ꯑꯩꯅ ꯅꯪꯒꯤꯗꯃꯛꯇ ꯂꯦꯞꯀꯅꯤ ꯏꯃꯥꯅ ꯅꯪꯕु ꯌꯨꯝ ꯑꯁꯤꯗꯒꯤ ꯆꯠꯍꯟꯈꯤꯅꯅꯕ ꯍꯣꯠꯅꯒꯅꯤ ꯑꯩꯅ ꯃꯥꯕꯨ ꯆꯠꯈꯤꯅꯕ ꯍꯣꯠꯅꯒꯅꯤ ꯃꯁꯤꯗ ꯑꯉꯝꯕ ꯑꯗꯨꯅ ꯄꯣꯂꯣꯏ ꯑꯣꯏꯒꯗꯧꯔꯤꯕꯅꯤ ꯑꯗꯨꯅ ꯏꯃꯥꯅ ꯉꯥꯡꯕ ꯁꯛꯄꯗ ꯅꯪ ꯀꯩꯝꯇ ꯈꯨꯝꯃꯨ ꯁꯅꯥꯔꯩꯕꯨ ꯀꯟꯈꯠꯇꯨꯅ ꯑꯗꯨꯃꯛ ꯊꯝꯒꯗꯧꯔꯤꯕꯅꯤ ꯈꯨꯗꯤꯡꯃꯛ ꯃꯥꯒꯤ ꯑꯣꯏꯍꯟꯒꯅꯤ ꯃꯗꯨꯁꯨ ꯅꯪ ꯃꯤꯇꯥꯔꯣꯏ ꯈ꯭ꯋꯥꯏꯗꯒꯤ ꯃꯔꯨ ꯑꯣꯏꯔꯤꯕ ꯄꯣꯠꯁꯛꯇꯤ ꯑꯩꯅ ꯅꯅꯥꯛꯇ ꯂꯦꯡꯗꯅ ꯅꯪꯒꯤꯗꯃꯛꯇ ꯑꯗꯨꯝ ꯂꯦꯞꯀꯅꯤ ꯁꯅꯥꯔꯩꯁꯨ ꯑꯩꯅ ꯃꯥꯕꯨ ꯍꯟꯅ ꯐꯥꯎꯕ ꯌꯦꯡꯗ꯭ꯔꯕ ꯀꯥꯟꯗ ꯄꯨꯝꯅꯃꯛ ꯈꯪꯉꯛꯀꯅꯤ ꯏꯃꯥꯗ ꯍꯥꯏꯒꯅꯤ ꯀꯣꯝꯕꯤꯔꯩ ꯀꯞꯇꯨꯅ ꯑꯗꯨꯝꯅ ꯏꯃꯨꯡ ꯑꯁꯤꯗ ꯑꯃꯅ ꯑꯃꯕꯨ ꯌꯦꯡꯁꯤꯟꯅꯗꯨꯅ ꯑꯉꯝ ꯇꯥꯟꯗꯨꯅ ꯂꯩꯒꯗꯧꯔꯤꯕ꯭ꯔꯥ ꯂꯩꯕ ꯇꯥꯕꯅꯤ ꯃꯇꯥꯡ ꯃꯇꯝꯅ ꯑꯣꯏꯔꯛꯂꯤꯕ ꯐꯤꯕꯝ ꯑꯗꯨꯕꯨ ꯈꯥꯡꯗꯨꯅ ꯄꯣꯂꯣꯏ ꯐꯥꯎꯕ ꯆꯠꯄ ꯇꯥꯕꯅꯤ ꯅꯨꯡꯁꯤꯕꯒꯤꯗꯃꯛꯇ ꯅꯪ ꯑꯩꯒꯤꯗꯃꯛꯇ ꯌꯨꯝ ꯑꯃꯒꯤ ꯃꯧ ꯑꯣꯏꯔꯗꯨꯅ ꯂꯥꯛꯂꯕ ꯑꯩꯅ ꯌꯨꯝ ꯑꯁꯤꯗ ꯂꯥꯏꯗꯨꯛ ꯐꯥꯎꯕ ꯊꯥꯟꯕ ꯐꯪꯗꯕ ꯑꯁꯨꯛ ꯇꯣꯟꯅ ꯍꯤꯡꯕ ꯇꯥꯔꯕ꯭ꯔꯥ ꯍꯩ ꯑꯄꯪꯕꯤ ꯑꯗꯨꯒꯤꯗꯃꯛꯇ ꯅꯪꯅ ꯀꯞꯀꯗꯕ ꯍꯧꯅꯗꯦ ꯗꯨꯛ ꯊꯥꯟꯗꯕꯕꯨ ꯀꯩꯗꯧꯋꯤ ꯍꯥꯏ ꯗꯨꯛ ꯊꯥꯟꯕ ꯉꯥꯛꯇꯅ ꯏꯁꯣꯔꯕꯨ ꯅꯤꯡꯕ ꯈꯣꯏꯔꯝꯕ ꯑꯗꯨꯒꯤ ꯁꯔꯨꯛꯄꯨꯗꯤꯅꯦ ꯏꯁꯣꯔꯅ ꯌꯥꯕ ꯂꯝꯕꯤꯗ ꯆꯠꯂꯤ ꯏꯁꯣꯔꯅ ꯄꯥꯝꯗꯕ ꯊꯕꯛ ꯇꯧꯕ ꯃꯁꯤꯗꯒꯤ ꯍꯦꯟꯅ ꯏꯁꯣꯔ ꯅꯤꯡꯕꯒꯤ ꯂꯝꯕꯤ ꯂꯩꯇꯦ ꯅꯪꯅ ꯏꯅꯥꯛꯇ ꯂꯩꯕꯅꯤ ꯑꯩꯒꯤ ꯑꯄꯥꯝꯕ ꯃꯗꯨ ꯈꯪꯅ ꯅꯪꯅ ꯆꯠ ꯑꯩꯈꯣꯏꯅ ꯇꯧꯔꯤꯕꯁꯦ ꯃꯤ ꯈ꯭ꯋꯥꯏꯅ ꯇꯧꯅꯗ꯭ꯔꯕ ꯊꯕꯛ ꯑꯩ ꯃꯤꯒꯤ ꯃꯥꯡꯗꯁꯨ ꯌꯥꯝ ꯏꯀꯥꯏ ꯃꯁꯤꯗ ꯈꯠꯅ ꯆꯩꯅꯗꯨꯅ ꯑꯃꯨꯛ ꯇꯧꯔꯒꯨꯝꯁꯤ ꯌꯨꯝ ꯑꯃꯒꯤ ꯅꯨꯄꯤ ꯑꯃ ꯃꯥꯒꯤ ꯅꯨꯄꯥꯅ ꯍꯟꯅ ꯐꯥꯎꯕ ꯌꯦꯡꯗꯕ ꯅꯨꯄꯤ ꯑꯗꯣ ꯀꯌꯥꯝ ꯀꯨꯏꯅ ꯂꯩꯕ ꯉꯝꯒꯅꯤ ꯃꯥꯏꯅ ꯆꯠꯆꯈꯤꯁꯅꯤ ꯑꯗꯨꯝꯅ ꯈꯟꯒꯅꯨ ꯁꯅꯥꯔꯩꯁꯨ ꯀꯩꯁꯨ ꯂꯥꯟꯗꯦ ꯑꯗꯨꯒꯨꯝꯕ ꯆꯩꯅꯥꯗꯣ ꯑꯩ ꯃꯥꯕꯨ ꯐꯪꯍꯟꯅꯤꯡꯗꯦ ꯑꯗꯨꯗꯤ ꯑꯩ ꯃꯥꯕꯨ ꯅꯨꯡꯁꯤꯕ ꯇꯝꯃꯨ ꯃꯥꯒꯤ ꯃꯅꯥꯛꯇ ꯆꯪꯉꯨꯁꯤꯔꯣ ꯆꯪꯉꯨ ꯇꯝꯃꯨ ꯑꯩꯒꯤ ꯂꯥꯏꯕꯛꯇ ꯑꯁꯨꯝꯅ ꯇꯧ ꯍꯥꯏꯅ ꯇꯝꯈ꯭ꯔꯕꯅꯤ ꯑꯩꯁꯨ ꯌꯨꯝ ꯑꯁꯤꯗ ꯉꯝꯅꯅꯕ ꯂꯩꯒꯦ ꯃꯥꯕꯨꯁꯨ ꯅꯨꯡꯁꯤꯕꯤꯌꯨ ꯃꯥꯗꯤ ꯀꯔꯤꯝꯇ ꯂꯥꯟꯗꯦ ꯑꯩꯈꯣꯏꯁꯦ ꯇꯣꯛꯑꯣ ꯅꯐꯤ ꯅꯔꯣꯜꯗꯣ ꯍꯣꯡꯊꯣꯛꯑꯒ ꯆꯥꯛꯈꯨꯝꯗ ꯆꯪꯗꯨꯅ ꯀꯩ ꯀꯩꯅꯣ ꯇꯧꯔꯨꯅꯨ ꯀꯣꯝꯕꯤꯔꯩ ꯁꯥꯎꯅꯤꯡꯕ ꯅꯨꯡꯉꯥꯏꯇꯕꯗꯣ ꯄꯨꯝꯅꯃꯛ ꯐꯥꯊꯗꯨꯅ ꯆꯥꯛꯈꯨꯝ ꯆꯪꯂꯕꯅꯤ ꯃꯨꯈꯤꯅ ꯁꯅꯥꯔꯩꯗ ꯁꯦ ꯆꯥꯁꯦ ꯅꯪ ꯄꯥꯕꯨꯡꯗꯁꯨ ꯈꯣꯏꯗꯨꯝꯗꯁꯨ ꯑꯃꯃꯝ ꯄꯤꯔꯝꯃꯨ ꯑꯗꯨꯒꯅꯦ ꯅꯪꯗꯤ ꯏꯃꯥꯒ ꯊꯛꯁꯤꯜꯂꯛꯑꯣ ꯁꯅꯥꯔꯩ ꯆꯥꯗꯨ ꯄꯨꯗꯨꯅ ꯀꯨꯜꯂꯒꯤ ꯃꯅꯥꯛꯇ ꯂꯥꯛꯏ ꯀꯨꯜꯂꯅ ꯃꯃꯧꯗ ꯆꯥ ꯄꯨꯔꯛꯂꯤꯕ꯭ꯔꯥ ꯀꯗꯥꯏ ꯏꯄꯥꯗ ꯄꯤꯔꯛ ꯀꯨꯜꯂ ꯃꯆꯥꯅꯨꯄꯥꯗꯁꯨ ꯍꯥꯏꯔꯛꯏ ꯈꯣꯏꯗꯨꯝ ꯂꯥꯛꯑꯣ ꯆꯥ ꯊꯛꯑꯁꯤ ꯈꯣꯏꯗꯨꯝꯅ ꯁꯅꯥꯔꯩꯗ ꯑꯩꯒꯤꯁꯨ ꯑꯗꯨꯗ ꯊꯅꯝꯃꯨ ꯁꯅꯥꯔꯩ ꯆꯥꯗꯨ ꯊꯅꯝꯗꯨꯅ ꯆꯪꯂꯛꯏ ꯑꯅꯤꯗꯨ ꯆꯥ ꯊꯛꯃꯤꯟꯅꯔꯤ ꯃꯨꯈꯤꯅ ꯁꯅꯥꯔꯩꯒꯤ ꯃꯁꯝ ꯑꯗꯨ ꯅꯥꯟꯗꯨꯅ ꯂꯥꯏꯃ ꯐꯖꯩꯗ ꯏꯃꯧꯒꯤ ꯁꯝꯁꯦ ꯁꯝꯒ ꯀꯛꯄ ꯂꯥꯛꯄ ꯌꯥꯕ ꯅꯠꯇꯦꯀꯣ ꯑꯩꯈꯣꯏ ꯈꯣꯏꯗꯨꯝꯗꯤꯅꯦ ꯁꯝ ꯁꯥꯡꯕꯒ ꯄꯥꯝꯖꯈ꯭ꯔꯄꯣꯠꯅꯤ ꯏꯃꯥꯅꯅꯦ ꯃꯅꯤꯡꯗ ꯁꯪꯕ꯭ꯔꯩ ꯃꯅꯥꯒ ꯌꯥꯝꯅ ꯊꯥꯈ꯭ꯔꯄꯣꯠꯅꯤ ꯃꯁꯤ ꯍꯦꯛꯇ ꯐꯨꯠꯇꯨꯅ ꯂꯨꯖꯧ ꯄꯪꯒꯅꯨ ꯅꯨꯄꯥ ꯐꯥꯕ ꯍꯩ ꯅꯨꯄꯥ ꯁꯨꯡꯒꯗꯕꯅꯤ ꯅꯨꯄꯤꯅ ꯆꯝꯂꯤꯕꯅꯤ ꯍꯥꯏꯗꯨꯅ ꯃꯣꯠꯅ ꯀꯦꯗꯅ ꯂꯩꯕ ꯌꯥꯕ ꯅꯠꯇꯦꯀꯣ ꯏꯃꯥꯅ ꯍꯥꯏꯔꯤꯁꯦ ꯈꯪꯉꯦꯗꯅ ꯏꯃꯥ ꯇꯥ ꯈꯣꯏꯗꯨꯝꯗꯣ ꯉꯔꯥꯡꯗꯒꯤ ꯑꯩꯒꯤ ꯅꯥꯛꯇ ꯆꯪꯉꯛꯇꯤꯌꯦ ꯃꯨꯈꯤ ꯋꯥꯗꯣ ꯇꯥꯕꯗ ꯃꯊꯃꯣꯏ ꯃꯅꯨꯡꯗꯒꯤ ꯏꯁ ꯀꯝꯗꯧꯅꯤ ꯁꯤꯗꯤ ꯀꯌꯥꯗꯅꯣ ꯌꯦꯡꯉꯨꯅꯦ ꯃꯁꯤ ꯑꯉꯥꯡꯁꯦ ꯃꯥ ꯑꯩꯉꯣꯟꯗ ꯐꯖꯅ ꯁꯤꯡꯅꯔꯦ ꯇꯧꯒꯦ ꯃꯁꯤꯒꯤ ꯅꯨꯄꯤ ꯑꯁꯤꯅ ꯁꯣꯏꯗꯅ ꯏꯟꯁꯤꯟꯕ ꯑꯣꯏꯔꯝꯃꯤ ꯁꯅꯥꯔꯩꯅ ꯑꯃꯨꯛꯀꯁꯨ ꯑꯁꯨꯝꯅ ꯁꯨꯝ ꯇꯧꯒꯗꯕ ꯑꯣꯏꯔꯒꯗꯤ ꯍꯣꯔꯦꯟ ꯏꯃꯥꯈꯣꯏ ꯂꯥꯛꯄꯗꯨꯗ ꯑꯩꯁꯨ ꯌꯥꯎꯈ꯭ꯔꯒꯦꯕ ꯃꯨꯈꯤ ꯅꯣꯛꯁꯤꯟꯅꯗꯨꯅ ꯍꯩ ꯑꯉꯥꯎꯕꯤꯌꯦ ꯀꯩꯗꯧ ꯌꯥꯎꯗꯣꯏꯅꯣ ꯏꯃꯥ ꯂꯩꯔꯤꯁꯤꯗꯤ ꯑꯩꯅ ꯃꯁꯤꯒꯤ ꯑꯐꯥꯎꯕꯤ ꯑꯁꯦ ꯃꯥꯒꯤ ꯂꯨꯍꯣꯡꯕ ꯌꯥꯎꯗꯦ ꯃꯊꯧ ꯃꯉꯝ ꯀꯔꯤꯃꯠꯇ ꯌꯥꯎꯗꯦ ꯍꯥꯏꯗꯅ ꯁꯥꯎꯔꯤꯕꯅꯤ ꯑꯗꯨꯅꯅꯤ ꯃꯥꯅ ꯀꯌꯥꯝ ꯀꯨꯏꯅ ꯁꯥꯎꯕ ꯉꯝꯗꯣꯏꯅꯣ ꯏꯃꯥ ꯂꯩ ꯏꯃꯥꯅ ꯐꯅꯅꯕ ꯂꯣꯏꯅ ꯁꯤꯟꯒꯅꯤ ꯏꯃꯧꯅꯦ ꯀꯔꯤꯝꯇ ꯈꯟꯒꯅꯨ ꯑꯁꯨꯛ ꯐꯖꯕꯤ ꯏꯃꯧꯁꯤꯒꯤ ꯃꯅꯥꯛꯇ ꯃꯥꯒꯨꯝꯕꯅ ꯆꯪꯗꯕ ꯉꯝꯕ꯭ꯔꯣ ꯍꯣꯔꯦꯟꯗꯤꯅꯦ ꯏꯃꯧꯒꯤ ꯅꯥꯛꯇ ꯇꯨꯝꯍꯟꯒꯦ ꯏꯃꯥ ꯇꯧꯒꯦ ꯇꯨꯃꯤꯟꯅ ꯂꯩ
ꯀꯣꯝꯕꯤꯔꯩ ꯆꯥꯛꯈꯨꯝ ꯑꯗꯨꯗ ꯇꯨꯁꯣꯟ ꯃꯥꯟꯁꯣꯟꯅꯅ ꯆꯪꯂꯛꯏ ꯂꯣꯡꯖꯤꯟꯗꯨꯗ ꯀꯥꯟꯁꯤꯟꯒꯦ ꯍꯥꯏꯅ ꯇꯧꯕꯒ ꯃꯨꯈꯤꯅ ꯂꯥꯎꯔꯛꯏ ꯍꯥꯏ ꯀꯗꯥꯏꯗꯅꯣ ꯅꯪꯅ ꯆꯪꯉꯛꯀꯦ ꯇꯧꯔꯤꯁꯦ ꯍꯥ ꯆꯠꯂꯣ ꯅꯪꯒꯤ ꯀꯥꯗ ꯂꯩꯁꯨ ꯆꯠꯂꯣ ꯃꯁꯤꯗ ꯅꯪꯒꯤ ꯆꯪꯐꯝ ꯂꯩꯇꯦ ꯅꯠꯇꯦ ꯅꯪꯅ ꯑꯁꯨꯌꯥꯝꯅ ꯏꯀꯥꯏꯕ ꯈꯪꯗ꯭ꯔꯤꯁꯤꯕꯨ ꯀꯔꯤꯒꯤꯅꯣ ꯏꯀꯥꯏ ꯈꯪꯗꯕꯤ ꯃꯥꯏꯊꯥꯕꯤ ꯅꯨꯄꯥ ꯐꯥꯕꯤ ꯃꯤꯒꯤ ꯏꯃꯨꯡ ꯊꯨꯒꯥꯏꯕꯤ ꯃꯤ ꯑꯣꯏꯅ ꯄꯣꯛꯂꯒ ꯑꯗꯨꯛ ꯌꯥꯝꯅ ꯏꯀꯥꯏꯕ ꯈꯪꯗ꯭ꯔꯤꯕꯗꯨꯕꯨ ꯀꯔꯤꯒꯤꯅꯣ ꯅꯪꯕꯨ ꯃꯤ ꯅꯠꯇꯕ꯭ꯔꯣ ꯀꯣꯝꯕꯤꯔꯩ ꯇꯞꯅ ꯇꯥ ꯈꯣꯏꯗꯨꯝꯅ ꯆꯥꯛ ꯊꯣꯡꯕ ꯌꯥꯎꯔꯨꯆꯣ ꯍꯥꯏꯅ ꯀꯔꯤꯒꯤ ꯆꯥꯛ ꯃꯁꯤ ꯅꯪꯒꯤ ꯆꯥꯛꯈꯨꯝꯂꯥ ꯅꯃꯥꯗꯨꯅ ꯎꯠꯂꯛꯄ ꯆꯥꯛꯈꯨꯝꯂꯣ ꯃꯁꯤ ꯆꯪꯉꯣ ꯅꯪꯒꯤ ꯀꯥꯗꯒꯤ ꯊꯣꯛꯂꯛꯀꯅꯨ ꯅꯁꯛꯇꯣ ꯑꯩ ꯁꯨꯡꯌꯦꯡ ꯌꯦꯡꯅꯤꯡꯗꯦ ꯎꯍꯜꯂꯛꯀꯅꯨ ꯑꯩꯅ ꯍꯥꯏꯔꯤꯕꯁꯤꯅꯤ ꯀꯔꯤꯒꯨꯝꯕ ꯌꯥꯗꯕ ꯊꯣꯛꯂꯕ ꯅꯪꯕꯨꯅꯦ ꯏꯁꯤꯡ ꯑꯁꯥꯕ ꯍꯩꯖꯤꯟꯗꯨꯅ ꯑꯩꯅ ꯍꯥꯠꯀꯗꯧꯔꯤꯕꯅꯤ ꯅꯪ ꯀꯣꯝꯕꯤꯔꯩ ꯄꯟꯊꯔꯝꯗꯅꯁꯨ ꯃꯥꯒꯤ ꯀꯥꯗ ꯑꯗꯨꯃꯛ ꯆꯪꯂꯛꯑꯦ ꯃꯨꯈꯤꯅ ꯁꯥꯎꯅ ꯃꯁꯦ ꯐꯔꯣꯏꯗꯧꯔꯤꯕꯅꯤ ꯃꯁꯛꯁꯦ ꯁꯨꯡꯌꯦꯡ ꯍꯦꯛ ꯌꯦꯡꯅꯤꯡꯗꯦ ꯃꯥ ꯍꯦꯛ ꯎꯔꯒ ꯈꯣꯏꯗꯧꯁꯦ ꯄ꯭ꯔꯣꯛ ꯄ꯭ꯔꯣꯛ ꯍꯦꯛꯇ ꯆꯥꯛꯄ ꯑꯩ ꯌꯦꯡꯉꯣꯏ ꯏꯃꯧꯗꯤ ꯃꯅꯤꯅꯤ ꯃꯥꯒꯨꯝꯃꯥꯏꯅ ꯇꯧꯕ ꯌꯥꯕ ꯅꯠꯇꯦ ꯃꯥꯗꯤꯅꯦ ꯉꯥꯏꯍꯥꯛꯀꯤꯅꯤ ꯃꯉꯥꯅꯤ ꯆꯥꯛꯀꯧꯕ ꯐꯥꯎꯕꯗꯅꯤ ꯃꯥꯅ ꯌꯨꯝ ꯑꯁꯤꯗ ꯅꯨꯃꯤꯠ 5 ꯐꯥꯅ ꯂꯩꯕ ꯉꯝꯒꯗꯕ ꯅꯠꯇꯦ ꯀꯨꯜꯂ ꯃꯨꯈꯤꯅ ꯉꯥꯡꯂꯤꯕꯗꯨ ꯇꯥꯔꯗꯨꯅ ꯆꯪꯂꯛꯏ ꯀꯔꯤꯅꯣꯅꯦ ꯃꯨꯈꯤ ꯅꯪꯅ ꯉꯥꯡꯉꯤꯕꯗꯨꯕꯣ ꯇꯧꯅꯨ ꯇꯧꯅꯨ ꯅꯪ ꯏꯔꯥꯡ ꯌꯥꯝ ꯁꯥꯒꯠꯀꯅꯨꯀꯣ ꯂꯥꯛꯂꯤꯕ ꯃꯧ ꯑꯅꯤꯁꯦ ꯅꯨꯡꯁꯤ ꯆꯥꯟꯅꯅ ꯂꯩꯅꯅꯕ ꯅꯪꯅ ꯁꯤꯜꯂꯨ ꯅꯣꯡꯃꯗ ꯏꯃꯧ ꯑꯅꯤꯁꯦ ꯂꯨꯍꯣꯡꯖꯩ ꯍꯥꯏꯕꯒꯤ ꯋꯥꯅꯤ ꯅꯨꯄꯤ 2 ꯂꯣꯟꯕ ꯃꯌꯥꯝ ꯑꯃ ꯂꯩ 2ꯗ ꯅꯠꯇꯦ ꯀꯣꯛꯊꯣꯡ ꯑꯃꯅꯤ ꯃꯗꯣ ꯀꯩꯁꯨ ꯇꯧꯗꯅ ꯅꯨꯡꯁꯤ ꯆꯥꯟꯅꯅ ꯂꯩꯃꯤꯟꯅꯩ ꯑꯗꯨꯝꯅ ꯑꯣꯏꯅꯅꯕ ꯅꯪꯅ ꯌꯨꯝꯒꯤ ꯑꯍꯜ ꯑꯃ ꯑꯣꯏꯅ ꯁꯤꯟꯒꯗꯕꯅꯤ ꯅꯪꯅ ꯇꯧꯔꯤꯕꯁꯤ ꯐꯠꯇꯦꯀꯣ ꯁꯨꯝ ꯑꯉꯝ ꯇꯥꯟꯗꯨꯅ ꯀꯩꯁꯨ ꯀꯥꯟꯅꯔꯣꯏ ꯏꯃꯧꯁꯤꯡ ꯑꯃꯗꯤ ꯏꯆꯥꯒꯤ ꯂꯥꯏꯕꯛꯇ ꯑꯁꯨꯝꯅ ꯇꯧꯔꯣ ꯍꯥꯏꯅ ꯇꯝꯈ꯭ꯔꯕꯅꯤ ꯇꯥꯅꯤꯡꯗꯦꯗ ꯃꯈꯣꯏ ꯃꯄꯥ ꯂꯣꯛ ꯑꯃꯗ ꯀꯩ 2 ꯀꯨꯟꯕ ꯀꯩꯗꯧꯅꯨꯡꯗ ꯌꯥꯔꯣꯏ ꯁꯣꯏꯗꯅ ꯆꯤꯛꯅꯔꯛꯀꯅꯤ ꯆꯤꯛꯅꯕ ꯃꯇꯝꯗꯨꯗ ꯏꯃꯧ ꯑꯁꯤꯅ ꯉꯝꯅꯅꯕ ꯍꯣꯠꯅꯖꯕ ꯇꯧꯅꯨ ꯃꯨꯈꯤ ꯉꯁꯤ ꯑꯣꯏꯔꯤꯕ ꯐꯤꯕꯝ ꯑꯁꯦ ꯀꯅꯥꯅ ꯀꯝꯗꯧꯅ ꯑꯣꯏꯈꯤꯕꯅꯣ ꯍꯥꯏꯕꯗꯨ ꯈꯜꯂꯨ ꯑꯩꯅꯦ ꯋꯥ ꯌꯥꯝ ꯉꯥꯡꯍꯟꯒꯅꯨ ꯀꯨꯜꯂ ꯁꯅꯥꯔꯩꯗ ꯑꯣꯟꯁꯤꯟꯗꯨꯅ ꯏꯄꯥꯒꯤ ꯏꯕꯦꯝꯃ ꯅꯪꯁꯨ ꯉꯥꯏ ꯈꯔ ꯋꯥꯈꯜ ꯇꯥꯎ ꯅꯃꯥ ꯑꯁꯤꯗꯤ ꯑꯉꯥꯎꯕꯤꯅꯤ ꯍꯧꯖꯤꯛꯇꯤ ꯌꯨꯝ ꯑꯁꯤꯒꯤ ꯁꯥꯒꯩ ꯑꯁꯤꯒꯤ ꯃꯧ ꯍꯥꯏꯕꯗꯣ ꯏꯃꯧꯁꯨ ꯑꯣꯏꯔꯕꯅꯤ ꯂꯨꯍꯣꯡꯕ ꯅꯨꯃꯤꯠ ꯑꯗꯨꯗꯒꯤ ꯂꯥꯏꯑꯣꯏꯈ꯭ꯔꯕ ꯏꯄꯥ ꯏꯄꯨ ꯁꯥꯒꯩ ꯁꯂꯥꯏ ꯈꯤꯕꯤꯛꯇ ꯏꯃꯧꯕꯨ ꯁꯛꯇꯥꯛꯈ꯭ꯔꯕꯅꯤ ꯁꯥꯒꯩ ꯑꯁꯤꯅ ꯏꯃꯨꯡ ꯑꯁꯤꯗ ꯋꯥꯕ ꯐꯖꯗꯕ ꯍꯥꯏꯕꯁꯦ ꯏꯃꯧꯒꯤꯁꯨ ꯌꯥꯎꯔꯤꯕꯅꯤ ꯑꯗꯨꯅ ꯋꯥꯈꯜ ꯏꯪꯅ ꯂꯩꯗꯨꯅ ꯀꯔꯝꯅ ꯁꯟꯇꯥꯏꯅꯁꯤꯒꯦ ꯃꯤꯡꯆꯠ ꯊꯤꯔꯤꯕ ꯑꯁꯦ ꯀꯔꯝꯕ ꯐꯖꯕ ꯊꯧꯗꯣꯛ ꯑꯃꯅ ꯃꯦꯟꯁꯤꯟꯁꯤꯒꯦ ꯍꯥꯏꯅ ꯈꯜꯂꯨ ꯑꯗꯨꯗꯤ ꯅꯠꯇꯅ ꯅꯃꯥ ꯑꯁꯤꯅ ꯍꯥꯏꯕ ꯁꯨꯝ ꯏꯜꯂꯕꯗꯤ ꯂꯧꯔꯕꯗꯤ ꯏꯃꯧꯗ ꯍꯦꯟꯅ ꯃꯩꯁꯥ ꯂꯥꯡꯒꯅꯤ ꯏꯄꯥꯅ ꯍꯥꯏꯔꯤꯕꯁꯤ ꯏꯜꯂꯨ ꯅꯪꯅ ꯍꯦꯛ ꯀꯣꯝꯕꯤꯔꯩꯕꯨ ꯇꯥꯊꯤꯔꯕꯗꯤ ꯅꯪꯕꯨ ꯈꯣꯏꯗꯨꯝꯅ ꯇꯥꯊꯤꯒꯅꯤ ꯃꯁꯦ ꯊꯣꯛꯍꯟꯒꯅꯨ ꯅꯆꯤꯜ ꯅꯅꯥꯎ ꯅꯨꯡꯁꯤ ꯆꯥꯟꯅꯅ ꯑꯔꯩ ꯂꯩꯇ ꯇꯥꯟꯅꯗꯨꯅ ꯏꯪꯅ ꯅꯨꯡꯉꯥꯏꯅ ꯏꯃꯧꯁꯤꯡꯒꯤ ꯑꯄꯥꯝꯕꯗꯣ ꯏꯄꯥꯅ ꯀꯔꯤꯃꯇ ꯋꯥꯠꯍꯜꯂꯣꯏ ꯀꯨꯜꯂ ꯏꯃꯨꯡ ꯑꯁꯤꯗ ꯃꯍꯤ ꯆꯠꯂꯛꯀꯗꯕ ꯑꯣꯏꯔꯛꯀꯗꯕ ꯑꯗꯨ ꯈꯪꯂꯗꯨꯅ ꯃꯥꯡꯖꯧꯅꯅ ꯁꯟꯗꯥꯏꯅꯔꯛꯏ ꯑꯁꯤꯒꯨꯝꯕ ꯋꯥꯈꯜ ꯃꯨꯈꯤ ꯃꯉꯣꯟꯗ ꯂꯩꯕ ꯅꯠꯇꯦ ꯃꯥꯗꯤ ꯍꯦꯟꯅ ꯃꯊꯃꯣꯏ ꯑꯗꯨ ꯆꯥꯛꯄ ꯍꯦꯟꯖꯤꯜꯂꯛꯂꯕꯅꯤ ꯃꯨꯈꯤ ꯃꯃꯧꯒ ꯅꯣꯡꯉꯥꯟꯕꯗꯒꯤ ꯃꯤ ꯂꯥꯛꯀꯅꯤ ꯍꯥꯏꯗꯨꯅ ꯑꯔꯩꯕ ꯃꯈꯩ ꯂꯥꯡꯏ ꯃꯨꯈꯤꯅ ꯃꯃꯧꯗ ꯔꯥꯁꯒꯨꯂꯥ ꯑꯁꯤꯕꯨ ꯃꯁꯤꯅ ꯑꯣꯛꯑꯗ꯭ꯔꯅꯦ ꯍꯣꯔꯦꯟ ꯀꯣꯟꯅꯗꯗꯅ ꯃꯤꯒꯤ ꯃꯥꯡꯗ ꯆꯣꯛꯀꯅꯤꯀꯣ ꯌꯥꯔꯅꯤꯗꯦ ꯏꯃꯥ ꯐꯅ ꯌꯥꯝꯃꯤ ꯀꯌꯥꯝꯕꯨ ꯂꯥꯛꯀꯅꯤ ꯍꯥꯏꯒꯦ ꯈꯔ ꯂꯦꯝꯍꯜꯂꯨꯕꯗꯨꯅ ꯐꯒꯗꯕ ꯃꯥꯜꯂꯤ ꯂꯦꯝꯖꯕꯅ ꯐꯩ ꯋꯥꯠꯀꯗꯕꯒꯤ ꯁꯔꯨꯛꯄꯨꯗꯤ ꯑꯇꯩ ꯑꯋꯥꯠ ꯑꯄꯥ ꯀꯔꯤ ꯂꯩꯒꯦ ꯂꯩꯔꯤꯉꯩꯁꯤꯗ ꯄꯨꯟꯅ ꯂꯩꯅꯅꯕ ꯌꯥꯔꯅꯤꯗ ꯏꯃꯥ ꯐꯅ ꯌꯥꯝꯃꯤ ꯐꯔꯦ ꯏꯃꯧꯅ ꯌꯥꯔꯦ ꯍꯥꯏꯔꯕꯅꯤꯅ ꯃꯨꯈꯤ ꯏꯃꯨꯡꯗ ꯂꯩꯔꯤꯕ ꯃꯆꯥꯕꯨ ꯇꯥꯅꯅꯕ ꯍꯥꯏ ꯈꯣꯏꯗꯨꯝ ꯅꯪꯕꯨ ꯇꯥꯔꯤꯕ꯭ꯔꯣ ꯑꯝꯇ ꯊꯣꯔꯛꯎ ꯂꯥꯎꯅꯤꯍꯦ ꯅꯨꯄꯤꯁꯤꯒꯤ ꯃꯅꯥꯛꯇ ꯁꯨꯔꯨ ꯅꯩꯗꯨꯅ ꯑꯗꯨꯝ ꯀꯔꯤꯕꯨ ꯇꯧꯔꯤꯕꯅꯣ ꯈꯪꯗꯦ ꯎꯅꯤꯡꯗꯦ ꯑꯣꯏꯕ ꯏꯆꯥꯅꯦ ꯍꯥꯏꯗꯨꯅꯁꯨꯅꯦ ꯍꯩꯅꯗꯦ ꯈꯣꯏꯗꯨꯝ ꯀꯧꯔꯤꯕꯗꯨ ꯇꯥꯔꯗꯨꯅ ꯏꯃꯥꯅ ꯀꯧꯔꯤ ꯃꯥꯜꯂꯤ ꯑꯝꯇ ꯊꯣꯛꯈꯤꯒꯦ ꯈꯣꯏꯗꯨꯝ ꯊꯣꯛꯂꯛꯇꯨꯅ ꯀꯩ ꯍꯥꯏꯒꯦ ꯏꯃꯥ ꯃꯨꯈꯤ ꯐꯤꯔꯩꯗꯒꯤ ꯁꯦꯜ ꯈꯔ ꯂꯧꯊꯣꯛꯇꯨꯅ ꯔꯥꯁꯒꯨꯂꯥ ꯈꯔ ꯋꯥꯠꯀꯗꯕ ꯃꯥꯜꯂꯤ ꯈꯤꯇ ꯂꯩꯔꯨ ꯂꯥꯎ ꯏꯃꯥꯕꯨ ꯉꯁꯥꯏ ꯐꯅꯌꯥꯝ ꯂꯩꯈꯤꯗꯥꯏꯅꯦ ꯀꯣꯟꯅꯔꯔꯣꯏ ꯍꯥꯏꯔꯣ ꯍꯣꯏꯅꯦꯍꯦ ꯃꯤ ꯌꯥꯝꯒꯗꯧꯔꯤꯕꯅꯤꯅꯦ ꯀꯣꯝꯕꯤꯔꯩ ꯈꯣꯏꯒꯤꯁꯨ ꯌꯥꯎꯔꯤꯕꯣ ꯃꯨꯈꯤ ꯀꯣꯝꯕꯤꯔꯩ ꯄꯜꯂꯛꯄꯗꯨꯗ ꯄꯤꯡ ꯂꯥꯎꯏ ꯀꯅꯥꯒꯤ ꯀꯣꯝꯕꯤꯔꯩ ꯌꯥꯎꯗꯦ ꯃꯥꯒꯤꯒ ꯑꯩ ꯈꯪꯗꯦ ꯃꯥꯏ ꯊꯣꯛꯄ ꯑꯃ ꯇꯧꯖꯅꯤ ꯁꯅꯥꯔꯩ ꯊꯣꯡꯖꯤꯟꯗ ꯂꯦꯞꯇꯨꯅ ꯂꯩꯔꯤꯕꯗꯨ ꯎꯕꯗ ꯈꯣꯏꯗꯨꯝ ꯀꯔꯤꯝꯇ ꯍꯥꯏꯗꯅ ꯁꯦꯜ ꯑꯗꯨ ꯂꯧꯗꯨꯅ
ꯔꯁꯒꯨꯂꯥꯅ ꯌꯥꯔꯗ꯭ꯔꯣ? ꯑꯇꯩꯗꯤ ꯂꯣꯏꯅ ꯀꯣꯟꯅꯔꯗ꯭ꯔꯣ? ꯌꯥꯔꯅꯤ ꯌꯥꯔꯅꯤ. ꯈꯣꯏꯗꯨꯝꯅ ꯁꯦꯜꯗꯨ ꯂꯧꯗꯨꯅ ꯀꯣꯝꯕꯤꯔꯩꯒꯤꯗ ꯆꯪꯉꯛꯏ. ꯀꯣꯝꯕꯤꯔꯩꯁꯨ ꯉꯥꯡꯅꯔꯤꯕꯗꯨ ꯇꯥꯔꯤꯕꯅꯤ. ꯈꯣꯏꯗꯨꯝ ꯀꯔꯤꯁꯨ ꯈꯪꯗꯕ ꯁꯥꯗꯨꯅ ꯑꯩꯈꯣꯏꯒꯤꯗꯤꯅꯦ ꯑꯩꯅ ꯂꯣꯏꯅ ꯂꯩꯔꯛꯑꯒꯦ. ꯁꯤꯗ ꯂꯥꯡꯉꯒꯨꯝꯁꯦ. ꯏꯃꯥ ꯈꯣꯏꯒꯤꯕꯨ ꯃꯤ ꯀꯌꯥꯝ ꯂꯥꯛꯀꯅꯤ ꯍꯥꯏꯔꯛꯀꯦ? ꯀꯩꯁꯨ ꯌꯥꯝ ꯂꯥꯛꯑꯣꯏꯗ. ꯁꯤꯡꯖꯨ ꯈꯔꯅ ꯌꯥꯔꯅꯤ. ꯌꯥꯔꯦ ꯌꯥꯔꯦ. ꯑꯩꯅ ꯊꯣꯛꯄ ꯐꯅꯅꯕ ꯁꯤꯜꯂꯛꯑꯒꯦ. ꯀꯥꯗꯒꯤ ꯃꯄꯥꯟ ꯊꯣꯛꯎꯒꯅꯨ. ꯅꯃꯥꯏ ꯅꯃꯤꯠꯀꯥꯗꯣ ꯈꯔ ꯀꯦꯁꯜꯂꯝꯃꯨ. ꯀꯩꯁꯨ ꯀꯦꯅꯤꯡꯗꯦꯗ. ꯁꯤꯅ ꯑꯗꯨꯝ ꯌꯥꯔꯅꯤ. ꯏꯃꯥ ꯈꯣꯏꯕꯨ ꯑꯇꯣꯞꯄ ꯃꯤ ꯌꯥꯎꯒꯗꯕꯁꯨ ꯅꯠꯇꯦ. ꯌꯥꯗꯦ ꯌꯥꯗꯦ. ꯅꯪꯒꯤ ꯅꯨꯡꯉꯥꯏꯇꯕꯗꯣ ꯏꯃꯥꯗ ꯈꯪꯍꯟꯕ ꯌꯥꯗꯦ. ꯏꯃꯥ ꯅꯨꯡꯉꯥꯏꯈꯤꯔꯣꯏ. ꯐꯤ ꯐꯖꯕꯒ ꯁꯦꯠꯇꯨꯅ ꯈꯔ ꯀꯦꯔꯝꯃꯨ. ꯑꯊꯤꯕ ꯅꯁꯛꯇꯣ ꯈꯔꯁꯨ ꯐꯖꯅꯕ ꯈꯪꯉꯦꯗꯅ. ꯈꯣꯏꯗꯨꯝ ꯂꯦꯡꯖꯨꯝꯕꯗꯨꯅ ꯀꯣꯝꯕꯤꯔꯩꯗ ꯏꯜꯂꯝꯃꯤ. ꯀꯣꯝꯕꯤꯔꯩ ꯈꯣꯏꯗꯨꯝꯒꯤ ꯃꯇꯧ ꯑꯁꯤꯗ ꯃꯥꯕꯨꯡ ꯃꯅꯥꯛꯇ ꯑꯗꯨꯃꯛ ꯆꯤꯡꯁꯤꯜꯂꯤ. ꯇꯁꯦꯡꯅ ꯅꯨꯡꯁꯤꯖꯕꯅꯤ ꯈꯣꯏꯗꯨꯝꯅ ꯀꯣꯝꯕꯤꯔꯩꯕꯨꯗꯤ. ꯀꯣꯝꯕꯤꯔꯩꯅꯁꯨ ꯄꯨꯝꯅꯃꯛ ꯈꯪꯂꯤꯕꯅꯤ. ꯃꯗꯨꯃꯛꯅ ꯌꯨꯝ ꯑꯁꯤꯗ ꯃꯌꯥꯝꯒꯤ ꯃꯤꯅꯣꯛ ꯃꯩꯁꯥ ꯑꯗꯨ ꯈꯥꯡꯗꯨꯅ ꯂꯥꯛꯂꯤꯕꯅꯤ. ꯁꯅꯥꯔꯩꯒꯤ ꯌꯨꯝꯒꯤ ꯃꯌꯥꯝ ꯑꯃ ꯂꯥꯛꯂꯦ. ꯁꯅꯥꯔꯩ ꯃꯃꯥꯗꯤ ꯃꯌꯥꯝꯅ ꯆꯥꯔꯤ ꯊꯛꯂꯤꯕꯗꯨ ꯌꯥꯎꯗꯦ. ꯇꯧꯔꯤꯕ ꯑꯣꯏꯔꯤꯕ ꯃꯇꯧ ꯑꯁꯤꯗ ꯃꯆꯥꯒꯤ ꯈꯟꯕꯗ ꯂꯩꯇꯥꯐꯝ ꯈꯪꯗꯦ. ꯁꯅꯥꯔꯩ ꯃꯥꯁꯨ ꯎꯪꯗꯨꯅ ꯐꯝꯃꯤ. ꯃꯃꯥ ꯏꯕꯦꯝꯃꯅ ꯃꯆꯥꯗ, ꯏꯃꯥꯒꯤ ꯁꯅꯥꯔꯩ, ꯏꯆꯥꯒꯤ ꯀꯔꯤ ꯅꯨꯡꯉꯥꯏꯇꯕ ꯂꯩ ꯍꯥꯏꯌꯨ ꯍꯥꯏꯌꯨ. ꯏꯃꯥꯗ ꯁꯦꯡꯅ. ꯅꯨꯄꯥ ꯑꯁꯤꯅ ꯀꯔꯤ ꯍꯥꯏ ꯅꯉꯣꯟꯗ? ꯏꯃꯥꯗ ꯇꯝꯃꯨ. ꯁꯅꯥꯔꯩ ꯃꯤꯠꯀꯤ ꯄꯤ ꯑꯗꯨ ꯂꯣꯏꯁꯤꯟꯕ ꯉꯝꯗ ꯀꯞꯂꯛꯏ. ꯑꯗꯨꯒ, ꯏꯃꯥ, ꯑꯩ ꯏꯃꯥ ꯈꯣꯏꯒꯤ ꯃꯇꯨꯡ ꯏꯟꯗꯨꯅ ꯂꯥꯛꯑꯒꯦ. ꯑꯩ ꯌꯨꯝꯁꯤꯗ ꯂꯩꯅꯤꯡꯕ ꯐꯥꯎꯗ꯭ꯔꯤ. ꯃꯈꯣꯏꯅ ꯀꯔꯤ ꯀꯔꯤ ꯍꯥꯏꯕꯒꯦ? ꯏꯆꯥꯅ ꯑꯗꯨꯝꯅ ꯍꯥꯏꯔꯤꯕꯕꯣ? ꯀꯩꯁꯨ ꯍꯥꯏꯗꯦ ꯏꯃꯥ. ꯏꯃꯥꯅꯗꯤ ꯑꯩꯕꯨ ꯌꯥꯝꯅ ꯂꯨꯅ ꯇꯧꯏ. ꯇꯥꯟꯖꯥꯗꯨꯗ ꯃꯨꯈꯤ ꯆꯪꯂꯛꯏ. ꯑꯗꯨꯒ ꯃꯌꯥꯝ ꯑꯗꯨꯗ, ꯃꯌꯥꯝ ꯀꯔꯤ ꯀꯔꯤ ꯋꯥꯠꯂꯤꯕꯒꯦ? ꯑꯋꯥꯠ ꯑꯄꯥ ꯍꯦꯛꯇ ꯍꯥꯏꯕꯤꯔꯛꯑꯣ, ꯑꯩ ꯍꯥꯞꯆꯔꯛꯀꯦ. ꯃꯌꯥꯝ ꯑꯃꯅꯤ ꯁꯤꯜꯂꯤꯕ. ꯍꯩꯃꯥ, ꯁꯅꯥꯔꯩ, ꯀꯩꯅꯣ ꯅꯪꯕꯣ? ꯅꯃꯥꯏ ꯃꯅꯥꯛꯇꯨꯗ ꯀꯞꯇꯨꯅ ꯑꯃꯨꯛ ꯂꯩꯔꯕ꯭ꯔꯣ? ꯌꯥꯗꯦ ꯌꯥꯗꯦ. ꯑꯗꯨꯝꯅ ꯇꯧꯕ ꯌꯥꯗꯦꯀꯣ. ꯂꯥꯛꯏꯕ ꯃꯌꯥꯝ ꯑꯁꯤꯒꯤ ꯑꯋꯥꯠ ꯑꯄꯥ ꯍꯪꯕ ꯌꯥꯗ꯭ꯔꯣ ꯅꯪꯕꯣ? ꯃꯨꯈꯤ ꯀꯔꯤꯁꯨ ꯇꯧꯗꯕ ꯁꯥꯗꯨꯅ ꯃꯍꯧꯁꯥꯒꯨꯝꯅ ꯃꯌꯥꯝ ꯑꯗꯨꯕꯨ ꯇꯔꯥꯝꯅ ꯑꯣꯛꯂꯤ. ꯐꯅ ꯍꯥꯏꯗꯨꯅꯁꯨ ꯐꯤꯚꯝ ꯑꯁꯤ ꯂꯣꯏꯅ ꯈꯪꯅꯔꯤꯕꯅꯤ. ꯁꯅꯥꯔꯩꯒꯤ ꯃꯃꯥꯅ, ꯏꯅꯝꯃ, ꯑꯩꯈꯣꯏꯗꯤ ꯍꯥꯟꯅꯗꯒꯤꯁꯨ ꯍꯥꯏꯖꯔꯤꯕꯅꯤ. ꯀꯔꯤꯒꯨꯝꯕ ꯏꯆꯥꯕꯨ ꯃꯇꯨ ꯅꯥꯝꯃ ꯁꯣꯛꯂꯕꯗꯤ ꯑꯩꯈꯣꯏꯕꯨꯁꯨ ꯐꯠꯇꯦ ꯍꯥꯏꯕꯤꯒꯅꯨ. ꯏꯆꯥ ꯑꯁꯤꯕꯨ ꯏꯅꯝꯃ ꯈꯣꯏꯅ ꯄꯥꯝꯃꯤ ꯍꯥꯏꯗꯨꯅ ꯅꯈꯣꯡꯅ ꯊꯣꯡꯅ ꯂꯥꯛꯇꯨꯅ ꯄꯨꯈꯤꯕꯅꯤ. ꯃꯨꯈꯤ ꯅꯣꯛꯁꯤꯟꯅꯗꯨꯅ, ꯀꯔꯤꯅꯣ ꯁꯅꯥꯔꯩ ꯃꯃꯥ ꯅꯪꯅ ꯍꯥꯏꯔꯤꯗꯨꯕꯣ? ꯏꯃꯧꯗꯤ ꯁꯅꯥꯅꯤ, ꯃꯅꯤꯅꯤ, ꯌꯨꯝ ꯑꯁꯤꯒꯤ ꯑꯁꯦꯡꯕ ꯃꯧꯅꯤ. ꯅꯣꯏꯁꯨ ꯈꯪꯂꯕ ꯎꯔꯕ ꯑꯗꯨꯗꯤ. ꯑꯩ ꯂꯨꯍꯣꯡꯕ ꯐꯥꯎꯕ ꯌꯥꯎꯕ ꯅꯠꯇꯤꯌꯦ. ꯌꯦꯡꯉꯣꯏ, ꯏꯃꯧꯁꯤꯗ ꯃꯇꯨ ꯅꯥꯝꯃ ꯁꯣꯛꯀꯗꯕ ꯏꯃꯨꯡ ꯑꯁꯤꯗ ꯀꯅꯥꯝꯇ ꯂꯩꯇꯦ. ꯑꯩꯅ ꯐꯅꯅꯕ ꯂꯣꯏꯅ ꯁꯤꯟꯒꯅꯤ. ꯏꯃꯧꯕꯨ ꯀꯔꯤ ꯇꯧꯕꯒꯤ ꯇꯔꯥꯏꯅ ꯂꯧꯔꯨꯒꯅꯤ? ꯈꯨꯗꯤꯡꯃꯛ ꯃꯥꯒꯤꯅꯤ. ꯃꯥꯒꯤ ꯃꯈꯨꯠꯇ ꯂꯣꯏꯅ ꯇꯥꯒꯗꯧꯔꯤꯕꯅꯤ. ꯑꯇꯩꯁꯤꯗꯤꯅꯦ, ꯉꯥꯈꯥꯅ ꯉꯥꯔꯦꯜ ꯍꯧꯕ ꯍꯥꯏꯕꯗꯨꯅꯤ. ꯀꯨꯏꯒꯗꯕꯒ ꯅꯠꯇꯦꯀꯣ. ꯉꯥꯏꯍꯥꯛꯀꯤ ꯉꯥꯛꯇꯅꯤ. ꯑꯩꯅ ꯑꯗꯨꯝꯅꯦ ꯐꯅꯅꯕ ꯁꯤꯟꯒꯦ. ꯏꯅꯥꯎꯅꯦ, ꯀꯔꯤꯝꯇ ꯀꯣꯛ ꯁꯥꯔꯨꯅꯨ. ꯑꯩ ꯂꯣꯏꯅ ꯈꯪꯉꯤ. ꯅꯨꯄꯥꯅ ꯅꯨꯄꯤ ꯃꯤꯔꯥꯏꯕ ꯀꯌꯥꯝ ꯀꯨꯏꯅ ꯉꯝꯒꯅꯤ ꯍꯥꯏꯕꯒꯦ? ꯌꯦꯡꯉꯨ ꯌꯦꯡꯉꯨ, ꯌꯦꯡꯕꯗ ꯀꯜꯂꯨ. ꯁꯅꯥꯔꯩꯒꯤ ꯃꯅꯦ ꯊꯣꯛꯄ ꯑꯃꯅ ꯑꯃꯨꯛ, ꯈꯪꯗꯦ ꯑꯩꯈꯣꯏꯗꯤ. ꯅꯈꯨꯠꯇ ꯁꯤꯟꯅꯈꯤꯕꯅꯤ. ꯍꯣ, ꯏꯃꯧꯒꯤ ꯃꯤꯠꯇꯒꯤꯅꯦ ꯄꯤ ꯃꯅꯥ ꯑꯃ ꯐꯥꯎꯕ ꯇꯥꯍꯜꯂꯨ. ꯀꯔꯤꯒꯨꯝꯕ ꯇꯥꯕ ꯊꯣꯛꯑꯕꯗꯤꯅꯦ ꯑꯩꯉꯣꯟꯗ ꯂꯣꯏꯅ ꯇꯥꯏꯅꯕꯤꯌꯨ. ꯑꯩ ꯀꯔꯤꯝꯇ ꯁꯥꯎꯖꯔꯣꯏ. ꯃꯨꯈꯤ ꯀꯔꯤ ꯑꯣꯏꯔꯛꯄ ꯃꯥ ꯈꯪꯗꯦ. ꯍꯧꯖꯤꯛꯁꯨ ꯊꯧꯅꯥ ꯍꯟꯗꯅ ꯃꯈꯧ ꯄꯣꯡꯅ ꯍꯥꯏꯔꯤ. ꯃꯌꯥꯝꯗꯨꯁꯨ ꯑꯁꯤꯒꯨꯝꯕ ꯃꯇꯧ ꯑꯁꯤꯗ ꯑꯃꯨꯛꯁꯨ ꯊꯥꯖꯕ ꯄꯣꯛꯏ. ꯇꯁꯦꯡꯅ ꯃꯨꯈꯤꯅ ꯀꯣꯝꯕꯤꯔꯩꯕꯨ ꯄꯥꯝꯗꯦ, ꯌꯥꯗꯦ ꯍꯥꯏꯕ ꯑꯁꯤ ꯑꯃꯗꯤ ꯃꯌꯦꯛ ꯂꯥꯔꯕ, ꯃꯌꯥꯝꯅꯁꯨ ꯈꯪꯅꯔꯕ ꯉꯥꯛꯇꯅꯤ. ꯑꯇꯣꯞꯄ ꯀꯥ ꯑꯃꯗ ꯃꯌꯥꯝ ꯌꯥꯌꯥ ꯂꯥꯡꯗꯨꯅ ꯇꯧꯔꯤꯕꯗꯨ ꯉꯥꯟꯕꯤꯅ ꯇꯥꯏ. ꯁꯣꯝꯗꯅ ꯃꯈꯣꯏ ꯑꯅꯤ ꯑꯍꯨꯝ ꯈꯛꯇ ꯇꯔꯛ ꯅꯨꯡꯁꯨꯡ ꯅꯨꯡꯁꯥꯟꯅꯗꯨꯅ ꯂꯩꯔꯤ. ꯉꯥꯟꯕꯤ ꯃꯨꯈꯤꯅ ꯃꯆꯥꯒꯤ ꯊꯧꯔꯝ ꯑꯃꯗ ꯌꯥꯎꯗꯅ ꯍꯟꯅ ꯐꯥꯎꯕ ꯌꯦꯡꯗꯕ ꯑꯁꯤꯗ ꯇꯁꯦꯡꯅ ꯅꯨꯡꯉꯥꯏꯇꯕ ꯐꯥꯎꯏ. ꯃꯆꯥꯕꯨ ꯃꯥꯅ ꯀꯔꯤ ꯅꯨꯡꯒꯤ ꯂꯨꯍꯣꯡꯂꯨꯕꯅꯣ ꯍꯥꯏꯅ ꯈꯜꯂꯛꯂꯤ. ꯉꯥꯟꯕꯤꯅ ꯃꯆꯥꯗ, ꯏꯃꯥꯒꯤ ꯀꯣꯝꯕꯤꯔꯩ, ꯏꯃꯥꯁꯤ ꯍꯧꯖꯤꯛ ꯈꯛꯇꯗ ꯅꯤꯡꯉꯝꯃꯛꯇ꯭ꯔꯦ. ꯅꯃꯥꯁꯤ ꯇꯁꯦꯡꯅ ꯅꯈꯣꯏꯕꯨ ꯋꯥꯔꯧꯕ ꯃꯥꯜꯂꯤ. ꯀꯣꯝꯕꯤꯔꯩ ꯀꯞꯂꯛꯏ. ꯏꯃꯥ, ꯑꯩꯒꯤ ꯂꯥꯏꯕꯛꯀꯤꯅꯤ ꯈꯜꯂꯒꯦ. ꯍꯧꯖꯤꯛꯇꯤ ꯈꯣꯡ ꯊꯥꯡꯖꯤꯜꯂꯨꯔꯕꯅꯤꯅ ꯍꯜꯂꯔꯣꯏ. ꯁꯤꯔꯕꯁꯨ ꯃꯐꯝ ꯑꯁꯤꯗ ꯑꯩ ꯁꯤꯖꯔꯒꯦ. ꯀꯔꯤꯅꯣꯅꯦ ꯅꯪꯅ ꯍꯥꯏꯗꯨꯕꯣ? ꯑꯗꯨꯝꯅ ꯍꯥꯏꯕ ꯍꯧꯅꯗꯦ. ꯀꯔꯤꯒꯤ ꯏꯆꯥꯅ ꯁꯣꯟꯊꯒꯅꯤ? ꯑꯁꯨꯛ ꯅꯛꯂꯤꯕ ꯑꯁꯤꯕꯨ. ꯀꯔꯤꯒꯨꯝꯕ ꯅꯨꯡꯉꯥꯏꯇꯕ ꯂꯩꯔꯕꯁꯨ ꯏꯃꯥꯒꯤ ꯅꯥꯛꯇ ꯂꯥꯛꯎ. ꯏꯃꯥꯅ ꯈꯨꯗꯤꯡꯃꯛ ꯊꯦꯡꯅꯒꯅꯤ.
ꯇꯧꯕꯗꯕꯨ ꯏꯆꯥꯅ ꯃꯤꯉꯣꯟꯗꯗꯤ ꯂꯥꯜꯂꯨꯕ ꯇꯧꯒꯅꯨ. ꯐꯠꯇꯕ ꯃꯤꯗꯤ ꯏꯁꯣꯔꯅ ꯆꯩꯔꯥꯛ ꯄꯔꯥ ꯁꯣꯏꯗꯅ ꯇꯝꯕꯤꯒꯦ ꯄꯤꯔꯛꯀꯅꯤ. ꯉꯥꯟꯕꯤ ꯃꯆꯥꯕꯨ ꯊꯦꯝꯖꯤꯟꯕꯤꯔꯝꯗꯨꯅ ꯍꯜꯂꯛꯂꯤ. ꯑꯗꯨꯕꯨ ꯃꯥꯁꯨ ꯏꯃꯨꯡ ꯑꯁꯤꯗ ꯃꯆꯥꯕꯨ ꯊꯅꯝꯕ ꯑꯁꯤ ꯃꯕꯨꯛꯅꯤꯡ ꯑꯗꯨ ꯂꯨꯝꯖꯗꯦ. ꯉꯥꯏꯍꯥꯛꯀꯤ ꯑꯁꯥꯎꯕ ꯑꯗꯨꯅ ꯍꯧꯖꯤꯛ ꯈꯛꯇꯗ ꯅꯤꯡꯉꯝꯗꯕ ꯀꯌꯥ ꯑꯃ ꯐꯥꯎꯔꯛꯏ. ꯍꯥꯏꯅ ꯃꯧ ꯑꯅꯤꯁꯤ ꯌꯨꯝꯁꯤꯗ ꯂꯩꯔꯛꯂꯦ. ꯀꯣꯝꯕꯤꯔꯩ ꯅꯨꯃꯤꯗꯥꯡꯒꯤ ꯆꯥꯛ ꯊꯣꯡꯒꯦ ꯍꯥꯏꯅ ꯆꯪꯂꯛꯏ. ꯁꯅꯥꯔꯩꯁꯨ ꯂꯩꯔꯝꯃꯤ. ꯀꯣꯝꯕꯤꯔꯩꯅ ꯁꯅꯥꯔꯩꯗ ꯆꯥꯛꯁꯦ ꯁꯅꯥꯔꯩꯁꯨ ꯑꯩꯅ ꯊꯣꯡꯒꯦꯅ ꯇꯧꯔꯤꯌꯦ. ꯑꯩꯈꯣꯏ ꯑꯅꯤ ꯄꯨꯟꯅ ꯊꯣꯡꯃꯤꯟꯅꯔꯁꯦ. ꯍꯣꯔꯦꯟ ꯏꯃꯥ ꯍꯜꯂꯛꯑꯒ ꯉꯥꯡꯉꯗꯤ. ꯀꯣꯝꯕꯤꯔꯩ ꯈꯨꯝꯗꯤ ꯇꯨꯃꯤꯟꯅ ꯉꯥꯏꯍꯥꯛ ꯂꯦꯞꯇꯨꯅ ꯂꯩ. ꯁꯅꯥꯔꯩꯅ ꯑꯩꯁꯨ ꯀꯔꯤ ꯍꯥꯏꯒꯗꯕꯅꯣ ꯈꯪꯗꯦ. ꯇꯧꯔꯤꯕꯁꯦ ꯅꯨꯡꯉꯥꯏꯕꯗꯤ ꯑꯣꯏꯗꯦ. ꯑꯗꯨꯕꯨ ꯅꯪꯅꯁꯨ ꯗꯥ ꯈꯣꯏꯗꯨꯝꯗ ꯈꯔ ꯍꯥꯏꯕꯤꯌꯨ. ꯈꯔꯁꯨ ꯊꯥꯗꯣꯔꯛꯑꯣ. ꯅꯪꯁꯨ ꯈꯟꯗꯨꯅ ꯌꯦꯡꯉꯨ. ꯅꯪꯅ ꯇꯧꯔꯤꯕ ꯑꯁꯨꯝꯅ ꯑꯩꯅ ꯇꯧꯔꯝꯕ ꯊꯣꯛꯂꯕꯗꯤ ꯀꯔꯤ ꯈꯟꯒꯅꯤ ꯍꯥꯏ. ꯂꯨꯍꯣꯡꯕ नुमित्तꯒꯤ ꯉꯁꯤ ꯐꯥꯎꯕ ꯑꯩꯒꯤ ꯏꯅꯥꯛꯇ ꯅꯣꯡꯃꯇꯁꯨ ꯆꯪꯉꯛꯇꯦ. ꯑꯩꯅꯁꯨ ꯐꯅ ꯍꯥꯏꯖꯕꯅꯤ. ꯑꯗꯨꯕꯨ ꯁꯅꯥꯔꯩꯅ ꯇꯥꯞꯑꯣꯏ. ꯑꯗꯨꯕꯨ ꯀꯩꯗꯧꯔꯕ? ꯉꯁꯤ ꯑꯩꯅ ꯐꯪꯂꯤꯕ ꯆꯥꯛꯂꯤꯕ ꯑꯁꯦ ꯃꯁꯤꯒꯤ ꯍꯧꯔꯛꯐꯝꯗꯤ ꯑꯗꯣꯝꯅꯅꯤ ꯍꯥꯏꯅ ꯍꯥꯏꯕ ꯌꯥꯔꯤꯕꯅꯤ. ꯁꯦꯡꯅ ꯍꯥꯏꯔꯕꯗ ꯑꯩ ꯌꯨꯝꯁꯤꯗ ꯂꯩꯅꯤꯡꯉꯛꯇ꯭ꯔꯦ. ꯃꯌꯥꯝ ꯑꯁꯤꯒꯤ ꯈꯟꯗꯨꯅ ꯂꯩꯕꯅꯤ. ꯑꯣꯏꯔꯤꯕ ꯇꯧꯔꯤꯕ ꯃꯑꯣꯡ ꯑꯁꯦ ꯌꯨꯝꯗ ꯄꯥꯎ ꯑꯃ ꯍꯦꯛ ꯄꯤꯈꯤꯕꯗ ꯏꯃꯨꯡ ꯑꯁꯦ ꯎꯠ ꯑꯣꯏꯅ ꯇꯨꯝꯒꯅꯤ. ꯃꯗꯨ ꯄꯨꯝꯕ ꯑꯩꯅ ꯄꯥꯝꯗꯗꯨꯅ ꯂꯩꯕꯅꯤ. ꯍꯤꯡꯃꯤꯟꯅꯁꯤ ꯂꯩꯃꯤꯟꯅꯁꯤ ꯍꯥꯏꯔꯗꯤ ꯃꯤꯒꯤꯁꯨ ꯈꯔ ꯈꯟꯅꯁꯤ. ꯃꯨꯈꯤ ꯀꯩꯊꯦꯜ ꯍꯜꯂꯛꯇꯨꯅ ꯃꯥꯡꯒꯣꯜ ꯑꯗꯨꯗꯒꯤ ꯏꯃꯥꯒꯤ ꯁꯅꯥ ꯅꯪꯕꯨ ꯇꯥꯔꯤꯕ꯭ꯔꯣ? ꯀꯣꯝꯕꯤꯔꯩ ꯃꯨꯈꯤꯒꯤ ꯃꯈꯣꯜ ꯇꯥꯕ ꯑꯗꯨꯗ ꯃꯥꯒꯤ ꯀꯥꯗ ꯊꯨꯅ ꯆꯪꯈꯤ. ꯃꯨꯈꯤ ꯎꯍꯧꯏ. ꯀꯣꯝꯕꯤꯔꯩꯅ ꯆꯪꯈ꯭ꯔꯤꯕꯗ ꯃꯨꯈꯤꯅ ꯁꯅꯥꯔꯩꯗ ꯅꯨꯄꯥ ꯄꯥꯝꯕꯤ ꯑꯐꯥꯎꯕꯤꯗꯣ ꯆꯥꯛꯁꯪꯁꯤꯗ ꯀꯩꯗꯧꯕ ꯆꯪꯉꯛꯑꯝꯃꯤꯅꯣ? ꯀꯔꯤ ꯍꯥꯏꯔꯝꯃꯤꯅꯣ? ꯀꯩꯁꯨ ꯍꯥꯏꯔꯝꯗꯦꯗ. ꯏꯁꯤꯡ ꯊꯛꯅꯤꯡꯉꯦ ꯍꯥꯏꯗꯅ ꯆꯪꯉꯛꯑꯝꯕꯅꯤ. ꯀꯩꯗꯧꯕꯒꯤ ꯄꯤꯊꯛꯏꯅꯣ? ꯆꯪꯍꯟꯒꯅꯨ. ꯆꯥꯛꯁꯪꯁꯤꯗ ꯏꯁꯤꯡꯒꯗꯣ ꯊꯛꯇꯗꯨꯅꯅꯦ ꯀꯪꯗꯨꯅ ꯁꯤꯔꯕꯗꯤ ꯐꯒꯗꯕꯅꯤ. ꯅꯨꯄꯥ ꯄꯥꯝꯕꯤ ꯃꯥꯗꯤ ꯀꯥꯁꯤꯗ ꯑꯗꯨꯝ ꯂꯩꯍꯜꯂꯨ. ꯌꯥꯔꯤꯁꯦ ꯏꯃꯥ, ꯇꯣꯛꯑꯁꯦ. ꯃꯇꯨꯡ ꯍꯥꯏꯔꯒꯦ ꯑꯩꯁꯨ. ꯌꯦꯡꯉꯣꯏ, ꯅꯪ ꯄꯪꯒꯅꯨꯀꯣ. ꯅꯪꯅ ꯐꯥꯗꯣꯛꯂꯤꯕ ꯃꯈꯩ ꯅꯪꯒꯤ ꯃꯥꯡꯖꯕ ꯉꯥꯛꯇꯅꯤ ꯍꯥꯏꯕꯁꯦ ꯅꯪ ꯈꯪꯉꯨ. ꯃꯁꯦ ꯑꯐꯕ ꯅꯠꯇꯦ. ꯐꯠꯇꯗꯨꯅ ꯅꯠꯇ꯭ꯔꯣ ꯅꯪꯕꯨ ꯃꯥꯡꯒꯣꯜ ꯀꯥꯈ꯭ꯔꯦ ꯍꯥꯏꯕ ꯈꯪꯅ ꯆꯦꯟꯁꯤꯜꯂꯛꯄ ꯉꯝꯂꯤꯕꯁꯦ. ꯑꯐꯕ ꯅꯠꯇꯦ, ꯇꯧꯁꯤꯟꯅꯔꯤꯕꯅꯤ. ꯃꯨꯈꯤ ꯅꯣꯡꯃ ꯅꯨꯃꯤꯠ ꯑꯃꯠꯇꯗ ꯃꯃꯧ ꯑꯁꯤꯗ ꯑꯐꯕ ꯑꯃꯠꯇ ꯍꯥꯏꯈꯤꯗ꯭ꯔꯦ. ꯑꯁꯤꯒꯨꯝꯕ ꯃꯌꯥꯝ ꯑꯁꯤꯅ ꯁꯅꯥꯔꯩ ꯃꯑꯣꯡ ꯈꯜꯂꯤ. ꯈꯣꯏꯗꯨꯝ ꯃꯥꯒꯤ ꯃꯅꯥꯛꯇꯒ ꯅꯣꯡꯃꯗ ꯐꯥꯎꯕ ꯆꯪꯂꯛꯇ꯭ꯔꯤ. ꯀꯜꯂꯛꯄ ꯈꯝꯕꯟꯕ ꯐꯥꯎꯔꯛꯏ. ꯀꯣꯝꯕꯤꯔꯩ ꯀꯥ ꯑꯗꯨꯗꯒꯤ ꯃꯥ ꯍꯦꯟꯗꯣꯛꯇꯦ. ꯉꯁꯤꯗꯤ ꯈꯣꯏꯗꯨꯝ ꯃꯥꯒꯤ ꯃꯅꯥꯛꯇ ꯂꯩꯇꯕ ꯑꯗꯨꯗ ꯏꯇꯨꯛ ꯇꯨꯛꯊꯩ. ꯁꯅꯥꯔꯩ ꯆꯥꯛ ꯂꯣꯏꯗꯨꯅ ꯃꯅꯦꯝꯕꯨ ꯃꯀꯨꯕꯨ ꯀꯧꯔꯛꯏ. ꯃꯨꯈꯤ ꯆꯥꯛ ꯆꯈꯣꯝ ꯑꯃ ꯍꯨꯛꯆꯤꯜꯂꯤ. ꯑꯗꯨꯒ ꯍꯥꯎꯈ꯭ꯔꯦꯗ ꯏꯃꯧꯅ ꯊꯣꯡꯕ ꯏꯟꯁꯥꯡꯁꯤꯗꯤ. ꯑꯩꯒꯤ ꯃꯧꯁꯤꯃꯨꯛ ꯊꯣꯡꯕ ꯊꯥꯛꯄ ꯍꯩꯕꯗꯤ ꯂꯩꯔꯝꯂꯔꯣꯏ. ꯑꯁꯨꯛ ꯐꯕ ꯑꯁꯨꯛ ꯅꯨꯡꯁꯤꯕ ꯏꯃꯧ ꯑꯁꯤꯕꯨ ꯀꯗꯥꯏꯗꯒꯤ ꯂꯧꯔꯨꯗꯣꯏꯅꯣ? ꯃꯨꯈꯤ ꯑꯩꯒꯤ ꯂꯥꯏꯕꯛꯁꯦ ꯑꯣꯟꯊꯣꯛꯅ ꯐꯩꯗꯀꯣ. ꯀꯨꯜꯂ ꯃꯨꯈꯤꯅ ꯉꯥꯡꯂꯤꯕ ꯑꯁꯤꯁꯨ ꯃꯥ ꯇꯥꯅꯤꯡꯗꯦ. ꯀꯔꯤ ꯍꯥꯏꯅꯤꯡꯂꯤꯕꯅꯣ ꯍꯥꯏꯕ ꯂꯣꯏꯅ ꯈꯪꯏ. ꯀꯨꯜꯂꯅ ꯃꯥꯒꯤ ꯅꯨꯄꯤꯗ ꯍꯩ ꯇꯥꯅꯤꯡꯗꯦ. ꯇꯨꯃꯤꯟꯅ ꯆꯥꯎꯀꯣ, ꯋꯥꯀꯥꯏ ꯉꯥꯡꯒꯅꯨ. ꯏꯄꯥꯒꯤ ꯁꯅꯥꯔꯩ, ꯀꯣꯝꯕꯤꯔꯩꯕꯨꯁꯨ ꯀꯧꯔꯛꯑꯣꯗꯅ ꯄꯨꯟꯅ ꯆꯥꯔꯁꯤ. ꯈꯣꯏꯗꯨꯝꯒꯤ ꯈꯥꯛꯂꯕꯁꯨ. ꯃꯨꯈꯤ ꯁꯥꯎꯅ ꯀꯅꯥꯒꯤ ꯀꯣꯝꯕꯤꯔꯩꯅꯣ? ꯏꯃꯨꯡꯁꯤꯗ ꯀꯣꯝꯕꯤꯔꯩ ꯀꯧꯕ ꯃꯤ ꯂꯩꯇꯦ. ꯑꯩꯒꯤ ꯏꯆꯥꯅꯨꯄꯤꯁꯨ ꯂꯩꯇꯦ. ꯏꯃꯧ ꯁꯅꯥꯗꯒꯤ ꯍꯦꯟꯕ ꯂꯩꯇꯦ. ꯀꯅꯥꯝꯇ ꯆꯥꯛꯈꯨꯝ ꯑꯁꯤꯗ ꯆꯪꯗꯨꯅ ꯆꯥꯛ ꯆꯥꯕ ꯌꯥꯔꯣꯏ. ꯄꯤꯖꯒꯦ ꯍꯥꯏꯔꯁꯨꯅꯦ ꯍꯨꯏꯒꯤ ꯊꯥꯕꯒꯨꯝꯅ ꯑꯥꯗ ꯊꯥꯗꯣꯛꯈꯣ. ꯁꯤꯗꯗꯤꯅꯦ ꯆꯥꯕ ꯌꯥꯔꯣꯏ. ꯍꯩ ꯋꯥꯊꯤꯕꯤꯁꯤꯗꯤ ꯇꯨꯃꯤꯟꯅ ꯂꯩ. ꯅꯪꯅꯅꯦ ꯅꯊꯝꯃꯣꯏ ꯑꯁꯨꯛ ꯌꯥꯝꯅ ꯄꯤꯛꯂꯤꯕꯁꯤꯕꯨ ꯀꯔꯤꯒꯤꯅꯣ? ꯉꯁꯤ ꯅꯪ ꯅꯅꯝꯃꯗꯨ ꯇꯠꯄ ꯃꯈꯩ ꯐꯨꯗꯔꯕꯗꯤ. ꯁꯅꯥꯔꯩ, ꯏꯄꯥꯅ ꯍꯥꯟꯅꯁꯨ ꯍꯥꯏꯈ꯭ꯔꯕꯗꯨ. ꯅꯃꯥꯅ ꯍꯥꯏꯕꯁꯦ ꯂꯧꯒꯅꯨ. ꯆꯠꯂꯣ, ꯃꯥꯕꯨ ꯀꯧꯔꯨꯆꯣ ꯆꯠꯂꯣ. ꯁꯅꯥꯔꯩ ꯍꯧꯒꯠꯇꯨꯅ ꯆꯠꯀꯦ ꯇꯧꯏ. ꯃꯨꯈꯤꯅ ꯃꯃꯧꯒꯤ ꯃꯈꯨꯠ ꯑꯗꯨ ꯇꯥꯞ ꯐꯥꯗꯨꯅ ꯑꯩꯅ ꯆꯠꯄ ꯌꯥꯔꯣꯏ ꯍꯥꯏꯔꯤꯗꯅ. ꯐꯝꯃꯨꯁꯤꯗ. ꯆꯥꯒꯦ ꯍꯥꯏꯔꯒ ꯑꯩꯈꯣꯏꯅ ꯆꯥꯕꯁꯤ ꯂꯣꯏꯔꯒ ꯂꯨꯈꯥꯛꯁꯦ ꯄꯤꯖꯒꯗꯕꯅꯤ. ꯑꯩ ꯌꯥꯎꯅ ꯃꯥꯅ ꯆꯥꯛꯁꯪ ꯑꯁꯤꯗ ꯐꯝꯗꯨꯅ ꯆꯥꯛ ꯆꯥꯕ ꯍꯥꯏꯕꯗꯨꯗꯤꯅꯦ ꯀꯩꯗꯧꯅꯨꯡꯗ ꯑꯣꯏꯊꯣꯛꯂꯣꯏ ꯈꯪꯉꯨ. ꯑꯁꯨꯛ ꯐꯠꯇꯕ ꯅꯨꯄꯤ ꯑꯁꯤꯕꯨ ꯀꯔꯝꯕ ꯂꯥꯏꯅ ꯁꯥꯔꯛꯄꯅꯣ ꯃꯁꯤꯕꯣ? ꯅꯪꯅꯦ ꯍꯤꯟꯗꯤ ꯍꯦꯟꯃꯜꯂꯤꯀꯣ. ꯅꯪ ꯍꯥꯏꯔꯤꯁꯤꯅꯤ. ꯅꯆꯥꯅꯨꯄꯥꯅ ꯈꯪꯂꯛꯄ ꯃꯤꯀꯨꯞ ꯑꯃꯗ ꯅꯪ ꯁꯣꯏꯗꯅꯅꯦ ꯃꯩꯖꯥꯎ ꯑꯃ ꯍꯧꯕꯗꯤ ꯁꯣꯏꯗ꯭ꯔꯕꯅꯤꯅ.
ꯈꯣꯏꯗꯨꯝ ꯉꯁꯤꯗꯤ ꯐꯅ ꯊꯦꯡꯅ ꯍꯟꯖꯤꯜꯂꯛꯑꯦ꯫ ꯈꯣꯏꯗꯨꯝ ꯊꯕꯛ ꯋꯥꯅ ꯁꯨꯔꯨꯕꯒꯤ ꯀꯣꯝꯕꯤꯔꯩꯕꯨ ꯆꯥꯛ ꯆꯥꯕ ꯆꯥꯗꯕ ꯍꯪꯂꯝꯗꯅ ꯆꯥꯛ ꯑꯗꯨ ꯆꯥꯊꯣꯛꯂꯨꯔꯦ꯫ ꯈꯣꯏꯗꯨꯝ ꯆꯪꯉꯛꯄꯗ ꯀꯣꯝꯕꯤꯔꯩ ꯏꯁꯤꯁꯤꯅ ꯇꯨꯝꯗꯨꯅ ꯂꯩꯔꯝꯃꯤ꯫ ꯀꯣꯝꯕꯤꯔꯩ ꯀꯌꯥꯗꯤ ꯅꯨꯡꯁꯤ꯫ ꯄꯥꯛꯈ꯭ꯔꯕ ꯐꯃꯨꯡ ꯑꯗꯨꯗ ꯃꯁꯥ ꯑꯗꯨ ꯇꯥꯁꯤꯟꯗꯨꯅ ꯇꯨꯝꯂꯤꯕꯗꯨ ꯈꯣꯏꯗꯨꯝ ꯇꯞꯅ ꯆꯪꯁꯤꯟꯗꯨꯅ ꯀꯣꯝꯕꯤꯔꯩꯕꯨ ꯃꯃꯤꯠ ꯀꯨꯞꯇꯅ ꯉꯥꯏꯍꯥꯛꯇꯪ ꯌꯦꯡꯖꯩ꯫ ꯃꯊꯟꯇꯁꯨ ꯍꯥꯏꯖꯩ, "ꯑꯁꯨꯛ ꯌꯥꯝꯅ ꯅꯨꯡꯁꯤꯕ ꯅꯪꯁꯦ ꯑꯩꯅ ꯀꯔꯝꯅ ꯊꯥꯗꯣꯛꯄ? ꯅꯪ ꯌꯥꯎꯕ ꯄꯨꯟꯁꯤ ꯑꯁꯤ ꯑꯩꯅ ꯍꯤꯡꯅꯤꯡꯕ." ꯀꯣꯝꯕꯤꯔꯩ ꯈꯣꯏꯗꯨꯝꯗꯤ ꯁꯥꯃꯤꯟ ꯐꯪꯂꯕꯗ ꯄꯥꯈꯠꯄ ꯑꯃꯗꯤ ꯈꯪꯕ ꯀꯤꯕꯒ ꯂꯣꯏꯅꯅ ꯈꯪꯍꯧ ꯍꯧꯒꯠꯂꯛꯏ꯫ "ꯏꯃꯥ, ꯀꯅꯥꯅꯣ?" ꯈꯣꯏꯗꯨꯝ ꯁꯥꯒꯠꯂꯨꯕ ꯑꯁꯥꯒ ꯄꯨꯡꯆꯥꯏ ꯆꯥꯏꯈꯤ ꯀꯣꯝꯕꯤꯔꯩꯕꯨ ꯀꯣꯟꯁꯤꯟꯗꯨꯅ꯫ "ꯀꯣꯝꯕꯤꯔꯩ, ꯅꯪ ꯇꯥ ꯈꯣꯏꯗꯨꯝꯅꯤ꯫ ꯁꯦ, ꯑꯝꯇ ꯇꯞꯊꯧ, ꯀꯩꯁꯨ ꯇꯧꯔꯣꯏꯁꯦ." ꯀꯣꯝꯕꯤꯔꯩ ꯁꯣꯔ ꯑꯗꯨ ꯊꯕꯦꯠ ꯊꯕꯦꯠ ꯍꯣꯜꯂꯤ꯫ ꯈꯣꯏꯗꯨꯝ ꯀꯣꯝꯕꯤꯔꯩꯒꯤ ꯇꯥꯔꯤꯕ ꯃꯁꯝꯁꯤꯡ ꯑꯗꯨ ꯍꯨꯒꯠꯄꯤꯔꯝꯃꯤ꯫ "ꯀꯔꯤꯒꯤꯅꯣ ꯑꯗꯨꯛ ꯌꯥꯝꯅ ꯄꯥꯈꯠꯂꯤꯕꯗꯨꯕꯨ? ꯑꯩ ꯂꯩꯔꯤꯁꯤꯗꯤ, ꯅꯪꯉꯣꯟꯗ ꯀꯅꯥꯅ ꯀꯩꯗꯧꯅꯤ ꯍꯥꯏꯕꯒꯦ?" ꯀꯣꯝꯕꯤꯔꯩ ꯑꯁꯥꯡꯕ ꯁꯣꯔ ꯑꯃ ꯍꯣꯟꯗꯣꯛꯇꯨꯅ, "ꯀꯩꯗꯧꯕꯒꯤ ꯏꯅꯥꯛꯇ ꯇꯨꯃꯤꯟꯅ ꯐꯝꯃꯝꯃꯤꯅꯣ? ꯍꯌꯦꯡꯈꯩꯗꯤ ꯑꯗꯨꯝꯅ ꯇꯧꯒꯅꯨ." ꯈꯣꯏꯗꯨꯝ ꯅꯣꯛꯇꯨꯅ ꯀꯣꯝꯕꯤꯔꯩꯕꯨ ꯀꯣꯟꯁꯤꯜꯂꯤ ꯑꯗꯨꯒ, "ꯅꯪꯅ ꯅꯈꯣꯡ ꯃꯆꯥ ꯑꯗꯣ ꯇꯥꯁꯤꯟꯗꯨꯅ ꯐꯃꯨꯡꯁꯤꯗ ꯇꯨꯝꯕꯗꯣ ꯌꯥꯝꯅ ꯅꯨꯡꯁꯤ, ꯃꯗꯨ ꯌꯦꯡꯅꯤꯡꯗꯨꯅ ꯇꯧꯕꯅꯤ꯫ ꯑꯗꯨ ꯑꯣꯏꯔꯁꯨ ꯑꯩ ꯄꯥꯈꯠꯂꯤ꯫ ꯍꯣꯏꯁꯦ, ꯃꯇꯨꯡ ꯇꯧꯔꯔꯣꯏꯕ꯫ ꯑꯗꯨ ꯅꯪꯕꯨ ꯆꯥꯛ ꯆꯥꯔꯕꯣ? ꯑꯩꯗꯤ ꯂꯥꯃꯟꯗꯅ ꯅꯪꯕꯨꯁꯨ ꯍꯪꯍꯧꯗ꯭ꯔꯦ." "ꯆꯥꯗꯦ." ꯀꯣꯝꯕꯤꯔꯩ ꯚꯥꯞ ꯑꯣꯏꯍꯧꯗꯗꯨꯅ ꯈꯨꯝꯊꯣꯛꯂꯨꯔꯦ ꯑꯗꯨꯒ ꯒ꯭ꯌꯥꯟ ꯂꯥꯛꯏ꯫ ꯀꯣꯝꯕꯤꯔꯩ ꯑꯃꯨꯛꯀꯁꯨ, "ꯆꯥꯏ ꯍꯥꯏꯕ." ꯈꯣꯏꯗꯨꯝ ꯄꯤꯁꯨꯝ ꯑꯅꯤꯗꯨ ꯁꯨꯞꯆꯤꯟꯅꯔꯒ, "ꯀꯣꯝꯕꯤꯔꯩ, ꯅꯪ ꯋꯥ ꯂꯣꯠꯀꯅꯨ. ꯁꯦꯡꯅ ꯍꯥꯏꯌꯨ, ꯅꯪ ꯆꯥꯛ ꯆꯥꯔꯕ꯭ꯔꯥ ꯅꯠꯇ꯭ꯔꯒ ꯆꯥꯗ꯭ꯔꯤꯕ꯭ꯔꯥ?" ꯀꯣꯝꯕꯤꯔꯩ ꯅꯨꯡꯉꯥꯏꯇꯕꯗꯨ ꯂꯣꯏꯁꯤꯟꯗꯨꯅ, "ꯆꯥꯏꯌꯦ. ꯆꯥꯛꯄꯨ ꯀꯔꯤꯒꯤ ꯆꯥꯔꯣꯏꯗꯧꯔꯤꯕꯅꯣ? ꯁꯅꯥꯔꯩꯅ ꯊꯣꯡꯉꯤ, ꯏꯟꯁꯥꯡ ꯌꯥꯝ ꯍꯥꯎꯏ." ꯈꯣꯏꯗꯨꯝ ꯀꯣꯝꯕꯤꯔꯩ ꯃꯥꯒ ꯂꯣꯏꯅꯔꯛꯂꯤꯕꯁꯤ ꯉꯁꯤ ꯉꯔꯥꯡꯇ ꯅꯠꯇꯦ꯫ ꯂꯣꯏꯅꯔꯛꯂꯤꯕ ꯑꯁꯤ ꯀꯣꯝꯕꯤꯔꯩ ꯃꯥꯒꯤ ꯋꯥꯍꯩ ꯋꯥꯉꯥꯡ ꯑꯃꯅ ꯀꯔꯤꯅꯣ ꯍꯥꯏꯕ ꯂꯣꯏꯅ ꯈꯪꯏ, ꯂꯣꯏꯅ ꯐꯥꯏ꯫ ꯈꯣꯏꯗꯨꯝꯅ ꯑꯃꯨꯛꯀꯁꯨ, "ꯀꯣꯝꯕꯤꯔꯩ, ꯅꯪ ꯑꯩꯉꯣꯟꯗꯗꯤ ꯃꯤꯅꯝꯃꯛꯀꯅꯨ. ꯑꯩ ꯅꯪꯕꯨ ꯌꯥꯝꯅ ꯊꯥꯖꯕꯅꯤ. ꯅꯪꯅ ꯑꯩꯒꯤ ꯊꯥꯖꯕꯁꯦ ꯃꯥꯡꯍꯜꯂꯛꯂꯕꯗꯤ ꯑꯩ ꯍꯤꯡꯂꯨꯕꯒꯤ ꯀꯔꯤꯁꯨ ꯀꯥꯟꯅꯗꯦ." ꯀꯣꯝꯕꯤꯔꯩ ꯅꯨꯡꯉꯥꯏꯇꯅ, "ꯑꯩ ꯂꯥꯟꯈ꯭ꯔꯦ. ꯃꯇꯨꯡ ꯑꯃꯨꯛ ꯇꯧꯔꯔꯣꯏ. ꯍꯥꯏ, ꯀꯔꯤꯒꯤ ꯅꯪꯅ ꯆꯥꯛ ꯆꯥꯗꯕꯅꯣ? ꯏꯃꯥꯅ ꯉꯥꯡꯕ꯭ꯔꯥ? ꯁꯅꯥꯔꯩꯅ ꯆꯩꯕ꯭ꯔꯥ?" "ꯏꯃꯥꯅ..." ꯀꯣꯝꯕꯤꯔꯩ ꯃꯈꯥ ꯇꯥꯈꯤꯗꯦ꯫ ꯈꯣꯏꯗꯨꯝ ꯁꯥꯎꯅꯤꯡꯗꯨꯅ ꯐꯨꯛ ꯍꯧꯒꯠꯂꯤ꯫ ꯀꯣꯝꯕꯤꯔꯩ ꯈꯣꯏꯗꯨꯝꯕꯨ ꯈꯥꯝꯅꯅꯕ ꯍꯣꯠꯅꯩ꯫ "ꯀꯥꯏꯗꯅꯣ? ꯆꯠꯄꯤꯈꯤꯅꯣ." "ꯉꯥꯡꯒꯅꯨ. ꯏꯃꯥꯁꯤ ꯉꯁꯤꯗꯤ ꯋꯥ ꯆꯞ ꯆꯥꯕꯤ ꯑꯃ ꯉꯥꯡꯅꯈꯤ. ꯑꯁꯨꯝꯅ ꯁꯨꯝ ꯇꯧꯕ ꯌꯥꯔꯣꯏ. ꯅꯨꯃꯤꯠ ꯌꯥꯝ ꯊꯦꯡꯉꯤ, ꯍꯌꯦꯡ ꯍꯥꯏꯅꯔꯁꯦ. ꯂꯣꯏꯅ ꯇꯨꯝꯅꯈ꯭ꯔꯕꯅꯤ." "ꯉꯁꯤ ꯅꯣꯡꯃꯈꯛ ꯆꯥꯗꯕꯕꯨ ꯀꯩꯗꯧꯏ ꯍꯥꯏꯕꯒꯦ? ꯍꯌꯦꯡ ꯆꯥꯔꯒ ꯂꯣꯏꯔꯦ." ꯈꯣꯏꯗꯨꯝ ꯀꯣꯝꯕꯤꯔꯩꯅ ꯐꯅ ꯀꯟꯅ ꯈꯥꯝꯂꯕ ꯑꯗꯨꯗꯗꯤ ꯃꯥꯁꯨ ꯏꯪꯊꯔꯛꯂꯦ꯫ ꯑꯍꯤꯡ ꯑꯗꯨꯃ ꯃꯥꯅ ꯃꯅꯥ ꯃꯅꯤꯟ ꯑꯃꯠꯇ ꯅꯥꯏꯍꯟꯈꯤꯗ꯭ꯔꯦ꯫ ꯀꯣꯝꯕꯤꯔꯩ ꯎꯒꯤ ꯄꯨꯈ꯭ꯔꯤ ꯑꯗꯨꯗ ꯐꯤ ꯁꯨꯕ ꯊꯣꯛꯂꯛꯏ꯫ ꯂꯩꯀꯥꯏꯒꯤ ꯃꯌꯥꯝ ꯑꯃꯁꯨ ꯁꯨꯔꯝꯃꯤ꯫ ꯃꯧ ꯅꯍꯥ ꯑꯃꯅ, "ꯀꯣꯝꯕꯤꯔꯩ, ꯐꯤ ꯁꯨꯕ ꯊꯣꯔꯛꯏꯔꯣ ꯏꯅꯥꯎꯕꯣ? ꯎꯗꯕ ꯀꯨꯏꯔꯦꯗ." "ꯍꯣꯏ ꯏꯆꯦ, ꯅꯠꯇꯦ ꯅꯪꯕꯨ ꯀꯔꯝ ꯇꯧꯔꯤꯒꯦ? ꯅꯆꯤꯟ ꯅꯅꯥꯎꯕꯨ ꯅꯨꯡꯉꯥꯏꯅ ꯂꯩꯔꯤꯕ꯭ꯔꯣ?" "ꯍꯣꯏ ꯏꯆꯦ, ꯌꯥꯝ ꯅꯨꯡꯉꯥꯏꯕ ꯍꯥꯏꯕꯗꯨꯅꯤ." ꯑꯃꯅ ꯑꯃꯨꯛ ꯍꯥꯏꯔꯛꯏ, "ꯐꯅꯕꯨ ꯅꯨꯡꯉꯥꯏꯔꯤꯅꯦ, ꯑꯩ ꯑꯗꯨꯝ ꯌꯦꯡꯅꯤꯡꯉꯦ." ꯇꯥ ꯈꯣꯏꯗꯨꯝꯁꯦ ꯃꯑꯣꯡ ꯏꯃꯥꯟ ꯃꯥꯟꯗꯅ, "ꯑꯣ ꯏꯕꯦꯝꯃ, ꯃꯥꯟꯗꯕ ꯃꯤꯅꯅꯦ ꯈꯤꯠ ꯍꯦꯟꯕꯅꯤ." ꯇꯥꯟꯖꯥꯗꯨꯗ ꯁꯅꯥꯔꯩ ꯑꯃꯒꯤ ꯃꯨꯈꯤ ꯃꯐꯤ ꯃꯔꯣꯟ ꯅꯥꯟꯅ ꯁꯦꯠꯇꯨꯅ ꯊꯣꯛꯂꯛꯄ ꯑꯗꯨ ꯎꯏ꯫ ꯑꯃꯅ ꯍꯥꯏꯔꯛꯏ, "ꯍꯩꯃꯥ, ꯑꯥꯗ ꯆꯠꯂꯤꯕꯁꯤꯕꯨ ꯏꯅꯦꯈꯣꯏ ꯅꯠꯇ꯭ꯔꯣ? ꯀꯣꯝꯕꯤꯔꯩ, ꯅꯪꯗꯤ ꯀꯩꯗꯧꯔꯦ? ꯅꯣꯡꯃꯗꯁꯨ ꯏꯅꯦꯒꯤ ꯃꯇꯨꯡ ꯏꯟꯗꯨꯅ ꯆꯠꯄ ꯎꯗꯦ. ꯁꯅꯥꯔꯩ ꯈꯛꯇꯕꯨ ꯄꯨꯏ. ꯅꯠꯇꯦ ꯅꯪꯕꯨ ꯁꯥꯎꯕ ꯐꯠꯇ꯭ꯔꯤꯕ ꯍꯥꯏꯋꯥꯅꯤ." "ꯐꯔꯦꯗ, ꯏꯃꯥꯅꯕꯨ ꯀꯌꯥꯝ ꯀꯨꯏꯅ ꯁꯥꯎꯅꯤ ꯍꯥꯏꯕꯒꯦ? ꯏꯅꯦꯈꯣꯏꯗ ꯆꯠꯀꯅꯤ ꯍꯥꯏꯕꯅꯤ. ꯑꯩꯗꯤ ꯏꯁꯥ ꯅꯨꯡꯉꯥꯏꯇꯦ ꯍꯥꯏꯅ ꯂꯩꯍꯧꯔꯕ." "ꯑꯣ, ꯑꯗꯨꯕꯨ ꯑꯣꯏꯔꯕꯗꯤ ꯐꯩ. ꯃꯗꯨ ꯅꯠꯇꯗꯨꯅꯅꯦ ꯍꯧꯖꯤꯛ ꯐꯥꯎꯕ ꯁꯥꯎꯔꯤꯕꯁꯤꯅꯤ." ꯑꯃꯅ ꯑꯃꯨꯛ ꯍꯥꯏꯔꯛꯏ, "ꯑꯩꯅ ꯎꯕꯗꯗꯤꯅꯦ ꯈꯣꯏꯗꯨꯝꯒ ꯆꯠꯄ ꯎꯏꯗ." "ꯅꯠꯇꯦ, ꯅꯈꯣꯏꯒꯤꯁꯦ ꯅꯪꯕꯨꯅ ꯈꯣꯏꯗꯨꯝꯅ ꯁꯅꯥꯔꯩꯕꯨꯅ ꯏꯅꯦꯃꯨꯈꯤꯅ ꯁꯨꯃꯥꯏ ꯍꯥꯏꯗꯥꯏꯅꯦ?" ꯃꯌꯥꯝꯗꯨ ꯋꯥ ꯂꯥꯎꯅ ꯅꯣꯛꯏ꯫ ꯀꯣꯝꯕꯤꯔꯩ ꯏꯀꯥꯏꯕꯅ ꯃꯃꯥꯏ ꯑꯗꯨ ꯉꯥꯡꯁꯤꯜꯂꯛꯏ꯫ ꯁꯨꯔꯤꯕ ꯐꯤ ꯑꯗꯨ ꯂꯣꯏꯕ ꯂꯣꯏꯗꯕ ꯐꯔꯛ ꯂꯣꯏꯁꯤꯟꯗꯨꯅ ꯀꯥꯔꯛꯏ꯫ ꯀꯣꯝꯕꯤꯔꯩ ꯌꯥꯔꯤꯕ ꯃꯈꯩ ꯃꯄꯥꯜ ꯊꯣꯛꯆꯗꯕꯅꯤ꯫ ꯅꯣꯡꯃ ꯐꯥꯗꯣꯛ ꯊꯣꯛꯎꯕ ꯑꯁꯤꯁꯨ ꯑꯃꯨꯛꯇꯣꯏꯕꯅꯤ ꯉꯥꯡꯅꯔꯤꯕ꯫ ꯑꯍꯜ ꯑꯃꯅ ꯀꯣꯝꯕꯤꯔꯩ ꯀꯥꯈꯤꯕ ꯑꯗꯨꯗ, "ꯀꯔꯤꯅꯣꯅꯦ ꯅꯈꯣꯏꯕꯣ? ꯃꯤ ꯅꯨꯡꯉꯥꯏꯔꯝꯒꯗ꯭ꯔꯣ? ꯑꯣꯟꯊꯣꯛꯅ ꯚꯥꯞ ꯇꯥꯈꯤꯗ꯭ꯔꯦ ꯅꯈꯣꯏꯁꯦ꯫
Matung manaudine taulakanuko karibano haisine ihe noina tauriba aduni hairibasi nakhoi da thoklabadi noi kari khangani mana oiningduna oibrabasibo kaino da ine kaisu akaiba hairubasu nate asumna sungangbagi wani aikhoibu kari akaiba haikige mayamdusu karisu akaiba tawdaba saduna khumlai amadi pendri karibu haibage ahalla sinane manemgi atombi sina nupagi masidi mayekta tarabani mayam loina khangaduna leirabani aikhoi khaktagi wasu natedana ahalladu onsina bataladuna khumludre tasengna su hainaribani adumna kombire mana fana lotnaba hotnarabasu loina ikhangda khangnarabani anido hanjalakpada mami tawri sanare halakpaga mafi hongduna imungda yenglai chatlamdaida phawramba itum phanek adu phawduna leirami mukhina sauna ubra se chatlamdaida phawramba phanek ase asi khaktabau loksindribasi uraba phatkidrabani masi phanagane karimta khalugan mahapapi taungambini nupa se uridana mapan phawba thokhandana suru nairibase ase tawge mathibung ase kanana thaki yenge mo sanare boi mai haide magi tawkham thokko mathau adu tawi wai sitke haiduna tawbada kombirena sittuna loiduna leiramle sanare ne mamada ima wai di silama ba mali silu mara sipana ka yaba nate wai sitpabu kayam jugo chana situm duino mana kombire thorakpada sanare wai situna leiramba aduda wai di aina sikrabani sanare mukhi mana oina kanagi sanare ha masinangna hanbro nama aduna mathong maram khangdana takpi tambiraktрабанина khangamaroine kau ise kau hojim nangdi atombi nupa se phaduna leirakpa atombi kombire tomina lukthaduna lei mukhi sauningna haima masi mana kya kalinu yungni he nang nana du tadabro ha mine ise kau haira maksida mukhi kombire gi mangak samadu paiduna namsele nana yamna kanbadi thadat padaba adudi kombire makhol thokna laurei ima khusimda thadokpi ai soikibani launari batu taraduna khoidum imungdagi chenthorei lebak makha aduna mukhina kombire bu namsenduna leiribadu urei khoidum mamagi makhut adu lokthokduna ima kaino doisibo ima bu ngawrbo mingonda bu asumna tawba hongnabro mukhi sauna hai nang kari khangi ha khamgano masam mase phoidatke asuk yamna phattaba ma leidana imungase santi amata leitre ma da chakhraga phagadabani santi leitana badi imana sinbani ahal ma oiradi leiriba mayam asibu tasin khomjinduna kari lege haibadi khande aduga apaba wakal amata khandaba makai o aibuna phate na tu sina pai siro nade mathibong thaktuna pizariba aikhoigi phanik ama khaktang si phawbada lawsilamdi masidi ma phai haige hairibro ha phai kombire di yam phai phanik si so aina lawsingano haina lawsinandaban nakhoigi phanik bu mana kaidobogi lawsalugani masi kayadano yinguni he nangi se nupi sigi michangchangi ba haibaduni ni ha itugi michangchangdana kanagi michangchango haino aidi changani aigi itugi michang adum changani ngasisu hayengsu adum kombiregi michangdine aina adum changani khoidum sauna kombiregi makhut adu paiduna imungda chingsinduna changki sanare khoidumgi matawaduda hike kablai mukhi mamawbu themlai kaidobai kapino ima leirisidi ima tawgi ma gumbanasu asumna tawba yaba nate mathibung chak ase karaidagi chagi ingi kapkono kapayade mina taraga kalak penagani ko ima ayumda chachagragi haima karino nangi hek tawbaga yumda chachagragi haidu bukai ginoba ngaibada kal pumnamak imawgi ngaktani luhongba numit adudagi ngasi phaw wahai amata haidana lak mayam sibo aina karamna khanglugani ai taseng ayum sida lainingdre aina yamna yelaba male ima kaidobagi imawna yelugani yelibadine ama asini ma chakhraga ima icha nungaina lehugadoribani se kapkon imana haiba ilu ima tawgi aina phananaba loina singani mukhi mamawbu themjinbire sanare tasengna khangba ngamsilaktrabani luhongba numit adudagi ngasi phawba khoidumna mabu hanna phawba yengbidri kombire matagi lepli ngasidi khoidum thabak chatte kombire masu magi tawba yaba mathau loisilakle
Khoidum chakhumda changlai Sanarei ayukki chak chananaba langli Khoidum Sanareida glass ani piduna Se sida akhoi ani gi chahiro Sanare chadu haina Aiso adonga karigumba wa kharadi hainaba pami Imaga dum haino ayo holakano nangidi imalei daine Thawasa dana khumlakpani wa haidu de Sanare pinglawi Sanare sawningna Aina nungai jiba Benjiba se Imana ko khanba ngam gadawribra Mado ai khangde Khangdaba yaroi Aina yumasida leiraklibase phana kuisilak-labani Aduga ngasi phawba luhongduna lawriba Nupi amagi manakta phawba changlaktaba Masibo hawnaribra Aina kari lankiduna Maduda ai kemta khangde Nangbu kanano haibasu ai khangde Nangna hangningiba hainingiba kumbada imada loina hang Nangidamangta ima leiribudi Aingondagidi kaimta hangkano Asi hairaga khoidum cha adu puduna changki Sanare khoidumgi wahaising aduda thamoy adu machetana kaitharakli nongmagi pharakadra hairaga chakpa khangbada sumsum ngamsilaktre Sanare chaksang aduda kaplai mukhi changlakpada haima Sana karigi imongna kapino se kapkan imada hai kanana kari harino imada hayuse Sanare khumde adum kapli hayune nangbu kanana kari harino ba Ima, ayumse thadokduna chalagi. Ayumse da lainingdre ima. Mukhi sawningna. Masigi tawngam sina oinini. Ima tawki. Ma gumbada imawda tawba yabro. Ima tawki. Mukhi. Kombiregi thongjinduda leptuna laurai. Hai, tawngam bi. Nupa phabi. Ikai khangda bi. Thorawla. Nangna samado phoidatki thorawla. Khoidum moina thorai aduga. Kombire masangamde. Imana hainingbudo aingonda hairo. Imai bima. Kaya donu yunguni he. Mana imawda kari hai imawna kaplibase karigino mana nate aina ne kariya nangna ne haiba nangdi imawda kari hairiba mana hangliba wado imada hango haiba khaktane kari wano khangde imasu mangonda hang hai nang aina yengkyaw ni yengmani nongmogi pharakadra hairaga nang matoinare natra hai hayo nangna pamlibase karino Aigi apamba hangadaba nate ima koina apamba do haibiyo nate nang imawse kemte yengaroi haibro nate masibu nangi kanano khangde aigidi nupi leise tawnu nang tawnu haisini aina ngasi luna chana tawjariba ase sikup saduna nairaklabadi nang afaba oiroi adu oiragana chainado imasu masu yauna punna phangminagani kayadanu yenguni hemase hai nupi nangamba adamora Masana dabani, ngamba dabani. Sidi imana tawhanbani. Aisu laibakta tamlambani haiduna khandoklabani. Adubu imana kak tawduna hojidi kai sai. Kombireidagi pathorakpa nungsiba aduna Sanare busu nungsi ira kharata oirabasu khikpige haina khalambani. Adubu mapoksimagi oithoklaroi. Adu oiragana nupise puraga chakro. Laibiranu yumsida. Madugisu matang lakani. Yamna henjilaklabadi. Haima. Aidi nahama kai khangde. Nangdi pungsum sumamedana. Hai kreda ko masige tombisina haibase khoidum usitana Sanareida ngarangsu chak jadabagi chaklame hayo masigidine chakto kharangana thong Sanare khumde mukhina nangi do mi usitraba habaduro nakoigi chak thongna na balaiba imawro mase lam labadine ma thongduna chaw hayo thonga dawbadudi imana chakumasida phawba changhandri adudi kadai de thonga doino changhaloi ma chakumsida sungchang changhaloi Magi chakthongpham nate adu oiragana ngasidagi tongana chanaba tari khoidum chakhom adudagi pochai khanthokpa haurai kombirei tawriba mataw aduda chenthoraptuna ta khoidum kaino toisibo se amta thado mina uragai kaijei khoidum kombiregi makhuda du kanthokduna nangi leibam thokbodo tumina dum lei mahu puriba mi singse sengtokpa mathau tai madugini aina tawribase Sanare masu tawribadu tumina yengduna lei Nongma numit amata ma kanadasu hangde hangkatna khumde phana pendaba sawningba leirabasu khangduna lei ngasisu khangde khoiduma sawbuduna numit asidagi kombirega tongana chakre masu imung ama panbagi mathau ngamnana bo honarei Sanare fana thenglaba phawbuda tumthau haiba yade paklaba phamung adu ihang hangna leiri yengthokhibada mingsel mamang aduda khoidumna mangonda kundo hukpagi mami sami photo adu urei Sanare mapido atat akham leitana sintharei Sanare na mathanta Aina tawribasibo karino
ꯀꯔꯝꯕ ꯂꯝꯕꯤꯗꯅꯣ ꯑꯩꯅ ꯆꯠꯂꯤꯁꯤꯕꯣ? ꯃꯁꯤꯒꯤ ꯄꯟꯊꯨꯡ ꯍꯥꯏꯕ ꯑꯃꯃꯨꯛ ꯂꯩꯔꯝꯈꯤꯒꯗ꯭ꯔꯥ? ꯑꯩꯅ ꯀꯅꯥꯗ ꯀꯔꯤ ꯂꯥꯜꯂꯨꯗꯨꯅ ꯉꯁꯤ ꯑꯩꯅ ꯐꯪꯂꯤꯕ ꯆꯩꯅꯥ ꯑꯁꯤꯕꯨ ꯑꯩꯕꯨ ꯌꯨꯝ ꯑꯁꯤ ꯊꯥꯗꯣꯛꯇꯨꯅ ꯆꯠꯈꯤꯕꯅ ꯐꯔꯗ꯭ꯔꯥ? ꯁꯅꯥꯔꯩ ꯇꯥꯔꯛꯂꯤꯕ ꯃꯄꯤꯗꯨ ꯊꯧꯅꯥ ꯐꯅ ꯇꯩꯊꯣꯛꯏ ꯑꯗꯨꯒ ꯆꯠꯂꯣ, ꯑꯩ ꯌꯨꯝꯁꯦ ꯊꯥꯗꯣꯛꯇꯨꯅ ꯀꯗꯥꯏꯗꯁꯨ ꯆꯠꯂꯣ. ꯀꯌꯥꯝ ꯀꯨꯏꯅ ꯑꯩꯕꯨ ꯏꯟꯊꯣꯛꯇꯨꯅ ꯊꯝꯕ ꯉꯝꯕꯒꯦ ꯍꯥꯏꯕꯗꯨ ꯌꯦꯡꯒꯦ. ꯑꯩ ꯀꯅꯥꯗꯁꯨ ꯂꯥꯟꯈꯤꯗꯦ. ꯃꯁꯤꯒꯤꯁꯨ ꯃꯍꯩ ꯁꯣꯏꯗꯅ ꯐꯪꯂꯛꯈꯤꯒꯅꯤ. ꯇꯥꯏꯕꯪ ꯁꯦꯝꯕ ꯃꯄꯨ ꯏꯕꯨꯡꯉꯣ, ꯅꯆꯥꯒꯤ ꯄꯥꯡꯒꯜ ꯊꯧꯅꯥ ꯍꯥꯞꯄꯤꯌꯨ. ꯊꯥꯡꯖꯤꯜꯂꯤꯕ ꯈꯣꯡꯊꯥꯡ ꯑꯁꯦ ꯃꯄꯨꯡ ꯐꯥꯍꯟꯕꯤꯌꯨ. ꯃꯥꯏ ꯂꯩꯗꯨꯅ ꯆꯦꯜꯍꯟꯕꯤꯒꯅꯨ. ꯁꯅꯥꯔꯩ ꯃꯊꯟꯇ ꯑꯁꯤꯒꯨꯝꯕ ꯄꯥꯎꯈꯨꯝ ꯐꯪꯗ꯭ꯔꯕ ꯋꯥꯍꯪ ꯃꯌꯥꯝ ꯑꯃ ꯃꯊꯟꯇ ꯍꯪꯖꯗꯨꯅ ꯂꯣꯟꯅ ꯂꯣꯟꯅ ꯑꯍꯤꯡ ꯀꯌా ꯑꯃ ꯀꯞꯇꯨꯅ ꯂꯦꯜꯂꯛꯂꯕꯅꯤ. ꯀꯅꯥꯅꯁꯨ ꯈꯪꯕꯤꯗꯦ ꯃꯥꯒꯤ ꯑꯋꯥꯕ. ꯀꯣꯝꯕꯤꯔꯩ ꯈꯣꯡꯖꯥ ꯑꯗꯨꯗ ꯑꯌꯨꯛꯀꯤ ꯏꯔꯨ ꯂꯨꯖꯔꯤ. ꯁꯅꯥꯔꯩꯁꯨ ꯀꯨꯝꯂꯛꯏ. ꯁꯅꯥꯔꯩ ꯀꯣꯝꯕꯤꯔꯩꯗ, ꯌꯨꯝꯁꯤꯗ ꯅꯪ ꯂꯩꯒꯦ ꯍꯥꯏꯕ꯭ꯔꯥ? ꯅꯠꯇ꯭ꯔꯒ ꯑꯩ ꯂꯩꯌꯨ ꯍꯥꯏꯕ꯭ꯔꯥ? ꯑꯁꯦꯡꯕ ꯑꯃ ꯍꯥꯏꯅꯁꯤ. ꯀꯣꯝꯕꯤꯔꯩ ꯏꯉꯛ ꯉꯛꯅ, ꯀꯔꯤꯕꯅꯣ? ꯈꯪꯗꯕ ꯁꯥꯗꯨꯅ ꯄꯪꯁꯤꯟꯅꯕꯅ ꯀꯥꯟꯅꯔꯣꯏ. ꯑꯁꯦꯡꯕ ꯑꯃ ꯍꯥꯏꯅꯁꯤ. ꯀꯨꯏꯔꯕꯅꯤ ꯑꯩꯅ ꯅꯪꯒ ꯋꯥꯔꯤ ꯑꯃꯨꯛꯇꯪ ꯁꯥꯟꯅꯒꯦ ꯍꯥꯏꯅ ꯈꯜꯂꯤꯕꯁꯦ. ꯉꯁꯤ ꯍꯥꯏꯅꯔꯁꯤ. ꯍꯥꯏꯔꯛꯑꯣ ꯅꯪꯒꯤ ꯑꯄꯥꯝꯕꯗꯣ. ꯑꯩꯕꯨ ꯌꯨꯝ ꯑꯁꯤꯗꯒꯤ ꯆꯠꯍꯟꯅꯤꯡꯕ ꯄꯥꯝꯕꯒꯤ ꯋꯥꯔꯥ? ꯑꯗꯨꯗꯤ ꯍꯥꯏꯗ꯭ꯔꯕꯁꯨ ꯈꯪꯐꯝ ꯊꯣꯛꯄꯅꯤ. ꯋꯥꯍꯪꯗꯨꯗꯤ ꯑꯩꯉꯣꯟꯗ ꯍꯪꯒꯗꯕ ꯅꯠꯇꯦ, ꯅꯁꯥ ꯅꯊꯟꯗ ꯍꯪꯖꯒꯗꯕꯅꯤ. ꯑꯩꯗꯤ ꯀꯔꯤꯒꯤ ꯌꯨꯝꯁꯤꯗ ꯑꯩꯅ ꯂꯥꯛꯈꯤꯕꯁꯦ ꯇꯔꯥꯏ ꯇꯔꯥꯏꯅ ꯂꯥꯛꯈꯤꯕ ꯅꯠꯇꯦ. ꯌꯨꯝꯁꯤꯗ ꯑꯍꯜ ꯂꯃꯟ ꯃꯌꯥꯝ ꯑꯃ ꯂꯥꯛꯇꯨꯅ ꯅꯪꯕꯨ ꯄꯥꯝꯗ꯭ꯔꯦ ꯍꯥꯏꯅ ꯏꯃꯥ ꯏꯄꯥꯒꯤ ꯃꯈꯣꯡ ꯀꯣꯜꯂꯗꯨꯅ ꯍꯥꯏꯖꯈꯤꯕꯅꯤ. ꯃꯗꯨꯗꯒꯤ ꯂꯥꯛꯈꯤꯕꯅꯤ. ꯀꯣꯝꯕꯤꯔꯩ ꯎꯁꯤꯠꯇꯕ ꯃꯤꯅꯣꯛ ꯑꯃ ꯅꯣꯛꯏ ꯑꯗꯨꯒ, ꯄꯥꯝꯗꯕꯅꯤ. ꯃꯗꯨꯗꯤ ꯏꯃꯥꯅꯅꯤ. ꯑꯩꯒꯤ ꯅꯨꯄꯥꯅꯗꯤ ꯑꯩꯕꯨ ꯌꯥꯝ ꯄꯥꯝꯃꯤ. ꯃꯥꯒꯤ ꯈꯜꯂꯒ ꯑꯩ ꯂꯩꯔꯤꯕꯅꯤ. ꯅꯪꯅ ꯆꯠꯂꯣ ꯍꯥꯏꯔꯕꯁꯨ ꯃꯥꯒꯤ ꯑꯌꯥꯕ ꯌꯥꯎꯔꯒ ꯑꯩ ꯆꯠꯀꯅꯤ. ꯁꯅꯥꯔꯩ ꯁꯥꯎꯅꯤꯡꯅ, ꯃꯗꯨꯗꯤ ꯀꯗꯥꯏꯗꯒꯤ ꯑꯣꯏꯊꯣꯛꯀꯅꯤ? ꯑꯩꯅ ꯍꯥꯏꯔꯤꯁꯤꯅꯤ, ꯅꯪ ꯆꯠꯈꯤꯕ ꯑꯃ ꯅꯠꯇ꯭ꯔꯒ ꯑꯩ ꯆꯠꯈꯤꯕ ꯑꯃ. ꯃꯗꯨꯗꯤ ꯑꯩꯅ ꯂꯧꯒꯗꯕ ꯐꯤꯔꯦꯞ ꯅꯠꯇꯦ, ꯇꯥꯈꯣꯏꯇꯨꯝꯅ ꯂꯧꯒꯗꯕꯅꯤ. ꯅꯪꯅ ꯑꯁꯨꯛ ꯌꯥꯝꯅ ꯑꯩꯒꯤ ꯂꯝꯕꯤꯗ ꯌꯦꯠꯂꯤꯁꯦ ꯀꯔꯤꯒꯤꯅꯣ? ꯑꯩꯅ ꯌꯦꯠꯄ ꯅꯠꯇꯦ. ꯅꯠꯇ꯭ꯔꯕꯗꯤ ꯀꯅꯥꯅ ꯑꯇꯣꯞꯄ ꯅꯨꯄꯤ ꯑꯃꯒ ꯂꯨꯍꯣꯡꯒꯅꯤ ꯍꯥꯏꯅ ꯃꯥꯡꯒꯣꯜ ꯀꯥꯔꯕ ꯅꯨꯄꯥ ꯑꯃꯗ ꯂꯩꯁꯤꯟꯕ ꯉꯝꯂꯤꯕ ꯅꯪꯁꯦ ꯑꯩ ꯇꯁꯦꯡꯅ ꯉꯛꯏ. ꯅꯪꯕꯨ ꯏꯀꯥꯏ ꯈꯪꯗꯕ ꯁꯪꯁꯥꯔꯁꯤꯗ ꯂꯩꯔꯝꯂꯣ. ꯅꯔꯝꯆꯠ ꯑꯗꯨꯅ ꯑꯣꯏꯔꯅꯤ ꯏꯃꯥꯅ ꯅꯪꯕꯨ ꯄꯥꯝꯗ꯭ꯔꯤꯕꯗꯣ. ꯑꯣ, ꯑꯩꯕꯨꯅ ꯏꯀꯥꯏ ꯈꯪꯗ꯭ꯔꯕ, ꯅꯪꯕꯨꯅ ꯈꯪꯂꯕ. ꯂꯨꯍꯣꯡꯕ ꯅꯨꯃꯤꯠꯇꯒꯤ ꯉꯁꯤ ꯐꯥꯎꯕ ꯅꯨꯄꯥꯅ ꯍꯟꯅ ꯌꯦꯡꯕꯤꯗ꯭ꯔꯕ ꯅꯪꯕꯨ ꯂꯩꯅꯤꯅ ꯂꯩꯕ ꯉꯝꯂꯤꯕꯁꯤꯅꯤ ꯑꯩꯅ ꯉꯛꯂꯤꯁꯦ. ꯅꯣꯡꯃꯇ ꯐꯥꯎꯕ, ꯑꯃꯨꯛ ꯐꯥꯎꯕ ꯎꯅꯗ꯭ꯔꯤꯕ, ꯃꯁꯛ ꯃꯁꯥꯁꯨ ꯈꯪꯗꯕ ꯅꯨꯄꯥꯗ ꯂꯩꯅꯤ ꯍꯥꯏꯅ ꯂꯩꯕ ꯉꯝꯂꯛꯂꯤꯕ. ꯅꯪꯕꯨ ꯅꯨꯄꯥꯒ ꯑꯝꯇ ꯐꯪꯉꯛꯇ꯭ꯔꯣ? ꯁꯅꯥꯔꯩ ꯁꯥꯎꯅꯤꯡꯕꯅ, ꯀꯔꯤ? ꯅꯪꯒꯨꯝꯕꯅ ꯑꯩꯉꯣꯟꯗ ꯑꯗꯨꯃꯥꯏꯅ ꯍꯥꯏꯕ ꯌꯥꯕ꯭ꯔꯣ? ꯏꯀꯥꯏ ꯈꯪꯗꯕꯤ! ꯑꯁꯤ ꯍꯥꯏꯔꯒ ꯀꯣꯝꯕꯤꯔꯩꯒꯤ ꯃꯃꯥꯏꯗꯨꯗ ꯈꯨꯄꯥꯛꯅ ꯊꯥꯒꯦ ꯇꯧꯔꯛꯏ. ꯀꯣꯝꯕꯤꯔꯩ ꯃꯥꯁꯨ ꯑꯔꯥꯏꯕ ꯅꯠꯇꯦ. ꯅꯍꯥꯟꯃꯈꯩ ꯀꯅꯥꯅꯁꯨ ꯍꯧꯔꯛꯇꯦ ꯍꯥꯏꯅ ꯑꯗꯨꯛ ꯇꯨꯃꯤꯟꯅ ꯂꯩꯕꯒꯤ ꯋꯥꯅꯤ. ꯀꯣꯝꯕꯤꯔꯩ ꯁꯅꯥꯔꯩꯒꯤ ꯃꯈꯨꯠ ꯑꯗꯨ ꯇꯥꯞ ꯐꯥꯗꯨꯅ, ꯈꯣꯟ ꯀꯟꯅ ꯉꯥꯡꯂꯒ, ꯑꯆꯨꯝꯕ ꯑꯀꯟ-ꯑꯔꯤꯡ ꯁꯥꯕꯗꯤ ꯑꯣꯏꯊꯣꯛꯑꯣꯏ. ꯂꯩꯐꯝ ꯊꯣꯛꯄ ꯅꯪꯒꯤ ꯇꯨꯃꯤꯟꯅ ꯑꯗꯨꯝ ꯂꯩ. ꯌꯥꯝ ꯍꯦꯟꯖꯤꯜꯂꯛꯂꯕꯗꯤ ꯅꯪꯒꯤ ꯑꯐꯕ ꯑꯣꯏꯔꯣই. ꯑꯁꯤ ꯍꯥꯏꯔꯒ ꯁꯅꯥꯔꯩ ꯃꯈꯨꯠ ꯑꯗꯨ ꯀꯟꯊꯣꯛꯂꯝꯂꯒ ꯊꯨꯅ ꯆꯪꯈꯤ. ꯁꯅꯥꯔꯩ ꯃꯊꯃꯣꯏ ꯑꯗꯨ ꯆꯥꯛꯇꯨꯅ ꯂꯩꯍꯧꯏ. ꯑꯅꯤꯁꯤ ꯊꯣꯏꯅ ꯐꯠꯅꯔꯨꯗꯕꯗꯤ ꯅꯠꯇꯦ, ꯑꯗꯨꯕꯨ ꯇꯁꯦꯡꯅ ꯁꯅꯥꯔꯩ ꯑꯅꯤ ꯑꯁꯤꯒꯤ ꯃꯇꯧꯗ ꯈꯥꯡꯕ ꯉꯝꯗ꯭ꯔꯕꯅꯤ. ꯀꯣꯝꯕꯤꯔꯩ ꯃꯥꯁꯨ ꯃꯅꯦꯝꯒꯤ ꯆꯩꯅꯥ ꯑꯗꯨ ꯈꯣꯏꯗꯨꯝꯅ ꯀꯣꯛꯍꯜꯂꯕ ꯑꯁꯤꯗ ꯌꯨꯝ ꯑꯁꯤꯗ ꯂꯩꯕ ꯉꯝꯂꯤꯕꯅꯤ. ꯑꯅꯤꯃꯛ ꯑꯃꯅ ꯑꯃꯕꯨ ꯑꯆꯦꯡꯕ ꯇꯟꯖꯥ ꯉꯥꯏꯗꯨꯅ ꯂꯩꯅꯔꯤꯕ ꯉꯥꯛꯇꯅꯤ. ꯃꯆꯤꯟꯅ ꯊꯣꯛꯅ ꯍꯥꯏꯅꯗ꯭ꯔꯕꯁꯨ ꯃꯅꯦꯝꯅ ꯂꯨꯅ ꯇꯧꯖꯕ, ꯅꯨꯄꯥꯅ ꯄꯥꯝꯖꯕ, ꯑꯅꯤꯃꯛ ꯑꯣꯏꯖꯕꯅ ꯃꯩꯔꯤ ꯊꯣꯛꯅ ꯆꯥꯛꯂꯛꯂꯤꯕ ꯉꯥꯛꯇꯅꯤ. ꯀꯨꯜꯂ ꯅꯤꯡꯊꯝꯊꯥꯒꯤ ꯅꯨꯡꯁꯥ ꯌꯥꯏꯗꯨꯅ ꯁꯨꯃꯥꯡꯗꯨꯗ ꯍꯪꯒꯥꯝ ꯑꯃꯒ ꯌꯣꯡꯆꯥꯛ ꯁꯤꯡꯖꯨ ꯑꯃꯒ ꯀꯟꯅ ꯆꯥꯔꯤ. ꯃꯅꯥꯛꯇꯨꯗ ꯀꯣꯝꯕꯤꯔꯩꯁꯨ ꯐꯝꯂꯤ. ꯑꯣꯟꯊꯣꯛꯅ ꯍꯥꯎꯈ꯭ꯔꯦꯗ, ꯁꯤꯡꯖꯨꯁꯤꯅꯒ ꯑꯣꯏꯅꯝꯃꯤꯕ. ꯍꯥꯎꯏ ꯍꯥꯎꯏ. ꯑꯁꯨꯛ ꯍꯥꯎꯕ ꯏꯟꯖꯥꯡꯁꯦ ꯅꯃꯥ ꯑꯁꯤꯅ ꯅꯣꯡꯃꯇ ꯄꯤꯖꯗ꯭ꯔꯤ. ꯀꯣꯝꯕꯤꯔꯩ ꯃꯣꯃꯣꯟ ꯅꯣꯛꯆꯗꯨꯅ, ꯕꯥꯕꯥ ꯋꯥꯠꯂꯕꯁꯨ ꯍꯥꯏꯔꯛꯑꯣ, ꯌꯥꯝ ꯂꯩꯍꯧꯔꯤ. ꯌꯥꯔꯦ ꯌꯥꯔꯦ, ꯃꯁꯤꯅ ꯑꯣꯛꯑꯅꯤ. ꯌꯥꯝꯅꯒ ꯆꯥꯕ ꯌꯥꯕ ꯅꯠꯇꯦ, ꯇꯨꯝꯕ ꯉꯝꯗꯦ. ꯃꯁꯤ ꯐꯥꯎꯕꯗꯅꯦ ꯌꯥꯝꯃꯜꯂꯤ. ꯑꯗꯨꯕꯨ ꯇꯦꯛ ꯇꯦꯛ ꯃꯁꯤꯗꯤ ꯂꯣꯏꯁꯤꯜꯂꯒꯅꯤ. ꯃꯨꯈꯤ ꯊꯣꯛꯂꯛꯄꯗ ꯀꯨꯜꯂ ꯆꯥꯛ ꯆꯥꯗꯨꯅ ꯂꯩꯔꯝꯕ ꯑꯗꯨꯗ, ꯍꯩꯃꯥ, ꯀꯥꯏꯗꯩ ꯆꯥꯛꯅꯣ ꯆꯥꯔꯤꯗꯨꯕꯣ? ꯏꯁ, ꯃꯥꯡꯉꯦ ꯃꯥꯡꯉꯦ, ꯀꯩꯅꯣ ꯇꯧꯔꯤꯁꯤꯗꯤ? ꯀꯣꯝꯕꯤꯔꯩ ꯄꯥꯈꯠꯅ ꯄꯨꯛ ꯍꯧꯒꯠꯂꯤ. ꯃꯨꯈꯤꯅ ꯁꯥꯎꯅ, ꯍꯩ ꯇꯧꯉꯝꯕꯤ, ꯅꯪ ꯌꯥꯝ ꯉꯝꯃꯤꯅꯦ ꯍꯥ? ꯐꯝꯕ ꯆꯠꯂꯒ ꯍꯤꯞꯄ ꯆꯠꯂꯤ ꯍꯥꯏꯕꯗꯨꯅꯦꯕ ꯅꯪꯅ ꯇꯧꯔꯤꯁꯦ ꯅꯠꯇ꯭ꯔꯣ? ꯅꯥꯔꯣꯟꯗ ꯆꯥꯛꯀ ꯄꯤꯖꯕꯤꯔꯝꯂꯤꯕꯁꯤꯕꯨ ꯅꯪ ꯆꯥꯛꯁꯤꯗ ꯀꯔꯤ ꯍꯥꯞꯀꯦ? ꯃꯁꯦ ꯃꯍꯩꯒ ꯁꯣꯏꯗꯅ ꯇꯧꯔꯝꯒꯅꯤꯌꯦ. ꯀꯣꯝꯕꯤꯔꯩ ꯇꯞꯅ, ꯏꯃꯥ ꯀꯧꯔꯛꯀꯅꯨ, ꯀꯅꯥꯒꯤ ꯏꯃꯥꯅꯣ? ꯃꯁꯤꯒꯤ ꯅꯨꯄꯥꯁꯤꯁꯨꯅꯦ ꯆꯥꯅꯤꯡꯖꯈ꯭ꯔ ꯄꯣꯠꯅꯤ. ꯆꯥꯕ ꯐꯪꯗꯕꯗꯧꯅ ꯃꯁꯤꯗ ꯍꯨꯟꯗꯣꯛꯈ꯭ꯔꯒ ꯐꯅꯤ.
Asi hairaga kullana chari bachak adu munduna laktana langki. Kulla sauningmana luton satkri. Hai, angaubi, sono jubi. Nangna dori basi karin. Nang yamna matoi nari natro. Kumbire, changu chang. I nai chongani. Ngasi dine, mi masa semge. Ngauri bachak liba makok ase. Pakai duna semge. Kulla samang matona duda chay ngak thaduna layriba chay adu salai. Kumbire pakhatna. Baba, chay du thadok piyo. Mina uraga phajadi. Baba, amta thadok piyo ba. Kumbire, kullagi mamang aduda thattuna khami. Mukhi kullagi mataw aduda kiba mayaw rei hojik haktada kari nungino haina khalai. Tasengna kulla mukhi gi mataw sida sawbana loirabani. Asuk yamna phattaba. Masi hana ne. Hatlagane imung se santi legadoribani. Thado. Ipa mi phuki. Ma yai khangduna lam yamna hene. Kulla mukhi gi manakta changai. Mukhi kulla tasengna sawre haiba khangladuna. Swai matang si yaura adi ai chenki bana pharen. Mukhi phanek tu thangkatuna hau thaduna chenki. Hai, sanare ya. Nang bomta launi he. Ai siba tare ne sanare nangwa. Kulla na amukasu. Hai, mimana dabi sono jubi. Lau, chenkin. Na chindo kalibado. Naring jene yaudriba. Launi nang. Kaliba na chindo thugai bigene. Tasengna puram gadabuni kombire leiram jabadi. Mamona adu khamlakwa adu da taubani. Mukhi tasengna ngaurabani. Ma kombire busu gya yadrabani. Mukhi tawge yauna imungda lairiba singa dubu dana naba mamobu kaurai. Imagi sana na piloi silo. Serao bugi pot thilu ba chatna naba ne kaithel chalusi. Imogi apam bakhalusi. Ima ngasi natrabadi yararoidro. Haima ngasi bu kadawe haibano. Thoina budi nati matam su khara watliba. Aduda hayeng naksilaga chatpana phagadrana. Yade. Ngalikan sida chalhaugadabani. Hayeng ne naksilaklabadi mi jingkhalaktuna leibam khangoi. Ngalingai sida ne lehaururasi. Chango. Napi honglucho. Sanare hariba khuding loina yai. Ngangnariba adu khoidum tai. Imungdagi kombireida hairei. Hai, napi loisilo. Kaisa se haino. Loida loisilo gadorage. Adubu kadaideno haiba. Ima khogi manakta chaluse. Imagi manakta oidi phi hongdrasu yari. Sina dum phari gadorage. Masidi ngangna balai mo wai he. Mina hongo hari ku hongudana. Kombire mapi hongdai khoidum masu adu mangai. Phajare pamjare khanba phi khanduna selai. Ani dusu thoglai. Mukhi ani duna mapi nana setuna thoglakpa aduda. Haima. Kaidana moin chatawrisidi. Aina kaithela jasi hairubaduda oira male ni he. Masi tawgeda ai. Mukhi khonjela dukan khattuna mamauda hairai. Sana reya. Loidribani nangbu loironi he. Thengene. Nasakne na karigumba amatasu yektrabasu taidrabasu phajaraga lairibaduda. Kedana amuk lairabro. Laikai sida imogumna phajabadi amata hek laiba nati. Laoni nangbo. Sanare imungdagi chenthorei aduga. Loire ima chalasi. Tu aina haidra. Imogdi kedrasu phajai haidana. Se kayadi phajai se. Imogna ihen hele. Kadai nangi lik marudo khara kuppi haibadaine. Adusu achauba ma. Chauhala asi. Chasi. La. Chom chauna sagadoribani. Mukhi makudoma sawa tawrai. Khoidum mamana tawribadu karino khangi. Kombiregi fi adu sembiduna. Hai, phidu chingini nangba. Aina sel mayam ama tingduna laibiraga loina mutpa tar. Se. Sumaina iluse. Khoidumna kombiregi fi adubu semduna inbirai. Mukhi machinadu. Laima yengningde he. Imungdagi hentoraktana. Midnai. Khara lairadine. Nupi sigi phanek ase setuna thoglakpra su khangpote. Khoidum tai hairibadu. Usitana no e aduga. Nupi nangbu chatpa wabrane. Aibu thangbiuro. Se. Aina oine hekta thangbiragi. Aigi lingjum sida konduna chatlo. Khongnaga chatpa yaba nate. Wakhini. Sidagidine. Karimata wahanbaga yaba nate ni nangba. Yani. Aidum chatki kaisu tawrui. Khoidum kombirebu pamkhatke tawi. Yade. Tu laaga kanagi mangjabano. Thongal phawba ai thinbigi. Asi hairaga khoidum kombirebu pamduna. Sangoi machi yokre. Mukhi saungingbana loikre. Mukhi khangba ngamdraduna. Hai. Kaino nang tawida? Imungse ahalaman pandaba. Aikhoi lairi haibase karimata khanjiba karigin. Karinena khange. Natai nanaw khakta imungda tawgadaba thabak adubu mimang thoklaklibudu karigino.
Ikai khangdaba, mai thaba. Kaino ima. Aina tawba thabakta imana su am yengsilisibo. Kaino yengsinba haibadi. Ha. Nangna tawribado chumnibro. Matubu thangduna kanana chatnage. Makhong pandabro. Imana saurisidi kombirei thangbai oire. Ima so sumna thangba pamliro. Pamagana pabada hayo. Pabana mai thangjani. Kayadano yenguni he. Hai. Ikai khangdaba. Mai thaba. Adhamora. Nupina ngambao. Sanaraina mamada. Ima yarisido. Mina takraga. Tage tasano. Mana tawba ngakta yabro. Asuk yamna ikai khangdaba. Sa nga phawba ikai ba khang. Nupi asisuni. Kesinnadan. Ahal lama lairi haibagi karimta khandab. Yaroini. Tawbagi budi. Migi ne. Nupada namduna phaduna leirakli Ima yarisido piro. Ima na jase haibado chalase thenki nabani. Kombirei na khoidumda. Lao chalase ahansiga manaba hongnade. Magi thokpa maina ngangjajani. Kombirei khoidumbu chingduna puraga chatki mukhi mathanta chaktuna lehawi. Thabak ama hekta chatki tawbase asumna chayet khoyena duna leiradabani. Ngaiko mana haibadu bu kari. Tugani tapna chalo. Haujikti awaba thabaka suba yaba natti kai. Adumaina haibani ima. Nati moigidubu mabuka kanga chalo. Aina di somda thadoknaba haiduna taw. Aduga mabuka mu kanga jalani hi. Ai khuduk jam saugolida. Tawraga gaidawrage. Mawoirabadi masana tabani. Hai nang amasuni. Pharibani haiduna na wasibu mingonda dum pitho. Nongma numit amatasu iwasina wa amata hairakte haiduna su saubasu leite. Mana hairakte haina nangna su haide. Adudi mina dum munkiba taba. Nang sune khara hai. Nangna magi nupi natro. Nangi haktal adudi nati. Nathanta sutsa tawduna kari kana dawrige. Nangne nang hairisini. Aiga leiramdrabati ne setuna chabikiga dawribani nang. Mukhi mamauda mayang silai. Adubu sanare haujikti. Khangba ngamlabani thamoy ado kansinkrabani. Phana kappi nungaite haiduna so nungaitaba awaba adubu losinduna hingba ngamlabani. Karigidi nungairoi. Magi nupana hanna phawba yengbidabanina. Atopa nupiga laikhibada karamba nupina khangduna leiba ngamgani. Nganbi aniduna lakpa aduda. Imagi kombirei nakhoi laklibra lao chango. Sese sida pham. Anidu changsenduna phammi. Nakhoi bu kai chatlubanu sida sum lakpro. Isadi unthok phajakreda asumnaga kebaside. Hoi. Ima sidiba. Se sum lakpani. Wadu loidringada tap oktuna. Kaithela chaluba. Aduda lambi thoena changa ibani. Ima su uda kuire haidana. Imadi nokta su lakte. Lakningdeda namagi matawduda mihul se hekta kare. Khatnani isagi manakta laaga khatnabadudi phajaribra. Ado nakhoibu tongan chare haine kamdobano. Chare. Sinabu hena wai sangeda khasu khanadri. Itaina khokta hauna chaning bachaduna. Khoidum tawribase chumdabani. Wakhal muna khalo. Sanaraido thoina kaidaba landaba male. Nang mabu lawsinbi. Nangi laibakta tamlaklabani. Nangsu khanduna yeng. Nangna hanna phawba yengbidraba aduda. Mayumda handaba makai. Ahalani adugi seba tawduna lairibado karigino. Mado nangonda hangliba wahangamani. Madugi pakhum nangna kompham thokpani. Kombirei nangsuni. Nangna dina chethoi. Maga ningthina laimino. Nungbu nungsinarabadi loina phagadoribani. Laiminaba kaide. Kayam kuina asumna khaibung taaduna laigani. Laikai asina nakhoigi wari sanaribase noi tadro khangdro. Ainasu phana haibani. Adubu sauribani haina tawrisini. Yade khoidum tapthau ingthau. Asawbana kaimta kanaba phangoi. Khara saurabadi yare. Apabalomda puraknaba taw. Sanaresu ichagumani nungaite. Mana khalamgadaba nungairamloidabado imasu khangi. Nganbi masu tawnaribase taribani khangribani kanano haina. Machagi maraibakini khanduna khoidumbu themjinbirai. Mukhi amadi sanare halakpada anidu halaklamdri. Mukhi anidugi thongjin maya aduda manadu thangkatuna tai. Mukon mawa tadaba aduda. Hojikpo halakti malini. Phai. Handa halaki sanu ngasidi lantaw. Mukhi thawoina mapi phawo hungtoktana manggol aduda phamduna lei tanja aduda khoidum amadi kombirei su yausilage. Numit taraba phawda sa saduna chatlibani ne ha. Yumse kanamta lehode haibase khangiba natro. Khoidum
ꯑꯀꯣꯏꯕꯗꯨ ꯀꯔꯤꯅꯣ ꯍꯥꯏꯅ ꯌꯦꯡꯉꯦ ꯑꯗꯨꯒ ꯊꯋꯥ ꯁꯥꯗꯅ ꯀꯅꯥꯗꯅꯣꯅꯦ ꯃꯥ ꯍꯥꯏꯁꯤꯕꯣ? ꯃꯨꯈꯤ ꯁꯥꯎꯅ ꯍꯩ ꯅꯨꯄꯤꯅ ꯉꯝꯕ ꯑꯙꯥꯃꯣꯔꯥ ꯅꯪꯉꯣꯟꯗ ꯅꯠꯇ꯭ꯔꯗꯤ ꯀꯅꯥꯗꯅꯣ ꯑꯩꯅ ꯍꯥꯏꯔꯤꯁꯦ? ꯍꯥ ꯑꯩꯈꯣꯏꯗ? ꯑꯣ ꯑꯩꯗꯤ ꯑꯇꯣꯞꯄ ꯃꯤꯒ ꯂꯥꯛꯑꯖꯥꯠꯂꯥꯅ ꯈꯜꯂꯨꯔꯦ꯫ ꯀꯌꯥꯗꯅꯣ ꯌꯦꯡꯉꯨꯅꯦꯍꯦ꯫ ꯁꯅꯥꯔꯩꯁꯨ ꯂꯥꯎꯅꯔꯤꯕꯗꯨ ꯇꯥꯔꯗꯨꯅ ꯊꯣꯛꯂꯛꯏ꯫ ꯈꯣꯏꯗꯨꯝꯅ ꯀꯣꯝꯕꯤꯔꯩꯗ ꯑꯣꯟꯁꯤꯟꯗꯨꯅ ꯀꯣꯝꯕꯤꯔꯩ ꯉꯁꯥꯏꯗꯒꯤ ꯆꯠꯄꯗ ꯋꯥꯔꯝꯃꯅꯤ ꯄꯣꯠ ꯃꯌꯥꯝꯁꯤꯒ ꯀꯗꯥꯏ ꯑꯩ ꯊꯥꯡꯕꯤꯒꯦ꯫ ꯑꯁꯤ ꯍꯥꯏꯔꯒ ꯀꯣꯝꯕꯤꯔꯩꯕꯨ ꯁꯠ ꯄꯝꯈꯠꯂꯤ꯫ ꯁꯅꯥꯔꯩꯒꯤ ꯃꯄꯥ ꯌꯧꯔꯛꯄ ꯑꯗꯨꯗ ꯑꯩꯗꯤꯅꯦ ꯉꯁꯥꯏꯗꯒꯤ ꯅꯪꯕꯨ ꯄꯝꯅꯤꯡꯉꯕꯅꯤ ꯃꯤ ꯃꯃꯥꯡ ꯑꯣꯏꯕꯗꯨꯗ ꯇꯧꯕꯅꯤ ꯍꯣꯔꯦꯟꯗꯤ ꯆꯥꯛꯀꯗꯣ ꯑꯩꯅ ꯊꯣꯡꯕꯤꯗꯣꯏꯅꯤꯗ꯫ ꯈꯣꯏꯗꯨꯝ ꯀꯣꯝꯕꯤꯔꯩꯕꯨ ꯄꯨꯁꯤꯟꯗꯨꯅ ꯆꯪꯈꯤ꯫ ꯃꯁꯤ ꯏꯀꯥꯏꯕꯁꯤ ꯅꯣꯡꯃ ꯅꯣꯡꯃꯒꯤ ꯈꯪꯗꯕ ꯁꯨꯝ ꯍꯦꯟꯖꯤꯜꯂꯤ꯫ ꯐꯩ ꯅꯪ꯫ ꯁꯅꯥꯔꯩ ꯇꯧꯒꯤ ꯌꯥꯎꯅ ꯃꯇꯧ ꯑꯗꯨꯗ ꯏꯃꯥ ꯃꯈꯣꯏꯒꯤꯁꯦ ꯑꯩꯒꯤ ꯃꯥꯡꯗ ꯇꯧꯒꯤ ꯌꯥꯎꯅ ꯇꯧꯕ ꯑꯃ ꯌꯥꯎꯔꯤ ꯃꯁꯤ ꯌꯦꯡꯉꯨ ꯅꯨꯄꯥ ꯑꯁꯤꯗ ꯆꯠꯈꯤꯁꯅꯨ ꯑꯩꯅ ꯀꯩꯗꯧꯒꯦ ꯌꯦꯡꯉꯨ ꯃꯉꯛꯁꯝ ꯑꯁꯤ ꯅꯝꯁꯤꯟꯗꯨꯅ ꯍꯥꯠꯀꯦ ꯈꯪꯅꯤ꯫ ꯁꯅꯥꯔꯩ ꯃꯥꯁꯨ ꯑꯁꯤꯒꯨꯝꯕ ꯃꯇꯧꯁꯤꯗ ꯅꯣꯡꯃ ꯅꯣꯡꯃꯒꯤ ꯃꯕꯨꯛꯅꯤꯡ ꯑꯣꯟꯕ ꯍꯧꯔꯛꯂꯤ꯫ ꯀꯨꯜꯂ ꯂꯧꯗꯒꯤ ꯀꯥꯔꯛꯏ꯫ ꯃꯃꯧꯁꯤꯡ ꯑꯗꯨꯕꯨ ꯇꯥꯅꯅꯕ ꯍꯥꯏ ꯀꯅꯥ ꯂꯩꯒꯦ ꯏꯁꯤꯡ ꯈꯤꯇ ꯄꯨꯊꯣꯔꯛꯎꯅꯦꯍꯦ ꯅꯣꯏꯕꯨ ꯆꯠꯊꯣꯛꯇꯅ ꯆꯠꯄꯒꯤꯔ ꯈꯪꯗꯦꯅꯦ ꯋꯥꯈ꯭ꯔꯦꯅꯦꯍꯦ꯫ ꯃꯧ ꯑꯅꯤꯃꯛ ꯃꯥꯒꯤ ꯏꯁꯤꯡ ꯄꯨꯗꯨꯅ ꯊꯣꯛꯂꯛꯏ꯫ ꯀꯣꯝꯕꯤꯔꯩ ꯃꯥꯅ ꯍꯥꯟꯅ ꯕꯥꯕꯥ ꯏꯁꯤꯡ ꯍꯥꯏꯕꯗꯣ꯫ ꯁꯅꯥꯔꯩꯁꯨ ꯕꯥꯕꯥꯅ ꯏꯁꯤꯡ ꯍꯥꯏꯕꯗꯣ ꯁꯣꯝꯗ ꯂꯩꯔꯦ꯫ ꯀꯨꯜꯂ ꯑꯅꯤꯗꯨꯒꯤ ꯃꯇꯧ ꯑꯗꯨꯗ ꯉꯛꯅ ꯑꯃꯗ ꯑꯃꯨꯛ ꯌꯦꯡ ꯍꯥ ꯏꯁꯤꯡ ꯀꯗꯥꯏ? ꯀꯨꯜꯂꯅ ꯀꯣꯝꯕꯤꯔꯩꯒꯤ ꯏꯁꯤꯡ ꯑꯗꯨ ꯂꯧꯗꯨꯅ ꯊꯛꯀꯦ ꯇꯧꯏ꯫ ꯁꯅꯥꯔꯩꯅ ꯕꯥꯕꯥ ꯑꯩꯒꯤꯁꯦ ꯍꯥꯟꯅ ꯊꯛꯑꯣ꯫ ꯕꯥꯕꯥ ꯑꯩꯅ ꯍꯥꯟꯅ ꯄꯨꯊꯣꯔꯛꯄꯅꯤ ꯑꯩꯒꯤꯁꯦ ꯍꯥꯟꯅ ꯊꯛꯑꯣ꯫ ꯕꯥꯕꯥ ꯑꯩꯅ ꯑꯍꯟꯅꯤ ꯑꯩꯒꯤꯁꯦ ꯍꯥꯟꯅ ꯊꯛꯄꯤꯌꯨ꯫ ꯀꯔꯤ ꯅꯪꯅ ꯑꯍꯟ ꯑꯣꯏꯈ꯭ꯔꯕ? ꯀꯗꯥꯏ ꯅꯪꯒꯤꯗꯣ ꯍꯥꯟꯅ ꯊꯛꯑꯒꯦ꯫ ꯀꯥꯏꯗꯒꯤꯅꯣ ꯕꯥꯕꯥ ꯅꯣꯡꯃ ꯈꯛꯇꯗ ꯍꯣꯡꯃꯤꯟꯅꯔꯛꯂꯒ ꯑꯍꯜ ꯑꯇꯣꯝꯕꯤ ꯍꯥꯏꯕ ꯑꯃꯃꯨꯛ ꯂꯩꯇꯦ꯫ ꯑꯅꯤꯗꯨ ꯃꯥꯒꯤꯁꯨ ꯍꯥꯏꯅ ꯇꯧꯅꯔꯛꯏ꯫ ꯀꯨꯜꯂ ꯇꯧꯐꯝ ꯈꯪꯗꯅ ꯈꯪꯂꯥꯎ ꯂꯥꯎꯈꯠꯔꯛꯏ꯫ ꯍꯩ ꯌꯥꯔꯦ ꯅꯄꯥ ꯊꯣꯔꯥꯕꯤ ꯃꯆꯥꯁꯤꯡ ꯅꯣꯏꯒꯤ ꯏꯁꯤꯡꯁꯦ ꯑꯩ ꯂꯣꯏꯅ ꯊꯛꯑꯒꯦ ꯆꯪꯉꯣ ꯌꯥꯔꯦ꯫ ꯑꯅꯤꯗꯨ ꯃꯥꯒꯤ ꯀꯥꯗ ꯇꯨꯃꯤꯟꯅ ꯆꯪꯅꯈ꯭ꯔꯦ꯫ ꯀꯨꯜꯂ ꯑꯁꯥꯡꯕ ꯁꯣꯔ ꯑꯃ ꯍꯣꯟꯗꯣꯛꯇꯨꯅ ꯍꯔꯦ ꯁꯤꯔꯝꯅꯤꯗ꯫ ꯅꯤꯁꯦ ꯅꯣꯡꯃ ꯅꯣꯡꯃꯒꯤ ꯑꯉꯝ ꯇꯥꯟꯕ ꯍꯧꯔꯛꯂꯦ꯫ ꯃꯤ ꯍꯥꯏꯕ ꯖꯥꯠꯁꯦ ꯑꯃꯅ ꯑꯃꯕꯨ ꯐꯠꯇꯕ ꯁꯨꯝ ꯍꯧꯔꯛꯂꯕꯗꯤ ꯁꯨꯝ ꯇꯨꯃꯤꯟꯅ ꯂꯩꯊꯣꯛꯄ ꯉꯝꯅꯔꯛꯇꯦ ꯍꯥꯏꯕꯗꯨꯅꯤ꯫ ꯉꯁꯤꯗꯤ ꯁꯅꯥꯔꯩ ꯃꯃꯥ ꯂꯥꯛꯏ꯫ ꯃꯨꯈꯤ ꯍꯔꯥꯎꯅ ꯁꯟꯗ꯭ꯔꯤꯌꯥ ꯅꯪ ꯂꯥꯛꯏꯕ꯭ꯔꯣ? ꯂꯥꯛꯑꯣ ꯆꯪꯉꯣ ꯁꯨꯃꯥꯏꯅ ꯈꯔꯁꯨ ꯂꯥꯛꯎꯗꯅ꯫ ꯃꯨꯈꯤꯅ ꯃꯃꯧ ꯇꯥꯅꯅꯕ ꯏꯃꯥꯒꯤ ꯁꯅꯥ ꯇꯥꯕ꯭ꯔꯅꯦ ꯅꯪꯕꯣ? ꯅꯃꯥ ꯂꯥꯛꯏꯅꯦꯍꯦ ꯊꯣꯔꯛꯎꯅꯦ ꯅꯪꯕꯣ꯫ ꯁꯅꯥꯔꯩ ꯍꯔꯥꯎꯅ ꯆꯦꯟꯊꯣꯔꯛꯇꯨꯅ ꯈꯔ ꯉꯟꯅ ꯂꯥꯛꯀꯦ ꯍꯥꯏꯗꯤ ꯍꯩꯃꯥ ꯁꯤꯗꯒꯤ ꯉꯟꯅꯗꯤ ꯀꯔꯝꯅ ꯂꯥꯛꯑꯣ ꯍꯥꯏꯕꯒꯦ? ꯃꯁꯤꯗꯒꯤ ꯍꯦꯟꯅ ꯉꯟꯅ꯫ ꯃꯨꯈꯤꯅ ꯑꯉꯥꯎꯕꯤꯁꯤꯅꯦꯍꯦ ꯉꯥꯡꯕꯁꯤꯃ ꯈꯪꯗꯦꯗ ꯏꯅꯝꯃ ꯉꯁꯤꯗꯤꯅꯦ ꯏꯆꯥꯁꯦ ꯎꯅꯤꯡꯃꯟꯗꯅ ꯍꯦꯛꯇ ꯆꯦꯜꯂꯛꯏꯕꯅꯤ꯫ ꯃꯥꯅꯤ ꯑꯩꯈꯣꯏꯗꯤ ꯂꯥꯛꯇꯦ ꯍꯥꯏꯔꯤꯕꯅꯤ ꯑꯁꯨꯝꯍꯥꯏꯅ ꯈꯔ ꯇꯣꯏꯅ ꯂꯥꯛꯑꯣ꯫ ꯀꯣꯝꯕꯤꯔꯩ ꯐꯤ ꯐꯧꯒꯦ ꯍꯥꯏꯗꯨꯅ ꯊꯣꯛꯂꯛꯄꯗ ꯃꯌꯥꯝꯅ ꯂꯥꯡꯗꯨꯅ ꯂꯩꯔꯝꯕ ꯑꯗꯨꯗ ꯃꯨꯈꯤ ꯃꯥꯒꯤ ꯍꯧꯅꯕꯤꯗꯨ ꯇꯧꯔꯛꯏ꯫ ꯈꯔ ꯇꯣꯏꯅ ꯂꯥꯛꯎꯅꯦ ꯅꯪꯕꯣ꯫ ꯌꯦꯡꯉꯣꯏ ꯁꯅꯥ ꯅꯃꯥꯒꯤ ꯄꯣꯠꯁꯨ ꯄꯨꯁꯤꯜꯂꯨ ꯏꯃꯨꯡꯗ ꯆꯪꯁꯤ ꯃꯤ ꯐꯠꯇꯕ ꯌꯥꯝꯅ ꯂꯩ ꯍꯤꯀꯥꯞ ꯌꯦꯡꯀꯥꯞ ꯇꯧꯔꯛꯀꯅꯤꯀꯣ꯫ ꯑꯩꯗꯤ ꯀꯩꯊꯦꯜꯗ ꯆꯠꯂꯨꯒꯦ ꯁꯥꯔꯦꯡꯅꯦ ꯁꯨꯃꯨꯛ ꯁꯥꯡꯕ ꯑꯃ ꯂꯩꯔꯨꯒꯦ ꯍꯥꯎꯅ ꯊꯣꯡꯉꯒ ꯆꯥꯊꯣꯛꯁꯤ꯫ ꯑꯆꯧꯕ ꯑꯃ ꯂꯩꯔꯨꯒꯦꯀꯣ ꯇꯤꯜꯍꯧ ꯆꯅꯝ ꯁꯦꯝꯃꯝꯃꯨ꯫ ꯀꯣꯝꯕꯤꯔꯩ ꯐꯅ ꯍꯥꯏꯗꯨꯅꯁꯨ ꯇꯧꯔꯤꯕꯗꯨ ꯅꯨꯡꯉꯥꯏꯖꯗꯦ꯫ ꯃꯃꯥ ꯏꯕꯦꯝꯃ ꯂꯥꯛꯄꯗ ꯉꯁꯤ ꯐꯥꯎꯕ ꯍꯟꯅ ꯐꯥꯎꯕ ꯌꯦꯡꯕꯤꯕ ꯅꯠꯇꯦ꯫ ꯍꯟꯅ ꯌꯦꯡꯕꯗꯒꯤ ꯍꯦꯟꯗꯣꯛꯇꯅ ꯇꯥꯟ ꯐꯥꯎꯕ ꯇꯥꯟꯕꯤꯔꯤꯕꯅꯤ꯫ ꯉꯁꯤꯅ ꯏꯃꯨꯡ ꯑꯁꯤꯗ ꯄꯨꯡꯂꯥꯡ ꯂꯥꯡꯏ꯫ ꯁꯅꯥꯔꯩꯅ ꯃꯃꯥꯗ ꯐꯤ ꯍꯣꯡꯉꯁꯤꯁꯦ ꯏꯃꯥ꯫ ꯐꯤ ꯍꯣꯡꯕꯒ ꯂꯥꯏꯔꯤ ꯁꯤꯗ ꯐꯝꯃꯨ ꯂꯥꯎ ꯏꯃꯥ ꯋꯥ ꯍꯥꯏꯒꯦ꯫ ꯅꯠꯇꯦ ꯑꯃꯁꯤꯅ ꯀꯔꯝ ꯀꯥꯟꯗ ꯆꯠꯅꯤ ꯍꯥꯏꯒꯦ? ꯈꯪꯗꯦꯗ ꯏꯃꯥ ꯆꯠꯀꯗꯕ ꯃꯥꯟꯗꯦ ꯑꯩ ꯑꯣꯏꯅ ꯍꯜꯂꯛꯄ꯭ꯔꯥ ꯈꯪꯗꯦ ꯅꯣꯡꯃ ꯅꯣꯡꯃꯒꯤ ꯅꯩꯈꯠꯂꯛꯄꯕꯨ ꯁꯨꯝ ꯍꯦꯟꯖꯜꯂꯛꯑꯦ꯫ ꯍꯥꯟꯅꯗꯤ ꯋꯥ ꯀꯌꯥ ꯉꯥꯡꯗꯕꯅꯤ ꯍꯟꯗꯛꯇꯤ ꯌꯥꯝ ꯉꯥꯡꯈꯠꯂꯛꯑꯦ꯫ ꯏꯁ ꯀꯔꯤ ꯇꯧꯔꯤꯕ? ꯅꯍꯥꯟꯁꯨ ꯑꯩꯅ ꯄꯨꯈ꯭ꯔꯤ ꯃꯄꯥꯜꯗ ꯃꯃꯥꯏꯗꯨꯗ ꯊꯥꯒꯦ ꯇꯧꯕꯅꯤ꯫ ꯆꯟꯗ꯭ꯔꯤ ꯍꯔꯥꯎꯅ ꯊꯥꯔꯤꯉꯩꯗꯨꯗ ꯈꯔ ꯀꯟꯅ ꯊꯥꯍꯧꯕ ꯌꯥꯗ꯭ꯔꯣ? ꯊꯥꯍꯧꯗ꯭ꯔꯦꯗ ꯏꯃꯥ ꯃꯥꯅ ꯉꯥꯛꯊꯣꯔꯛꯄꯗ ꯈꯨꯗꯨꯝꯒꯗꯣ ꯇꯦꯛꯀꯦ ꯇꯧꯏ꯫ ꯏꯁ ꯅꯠꯇꯦ ꯅꯪꯕꯨ ꯃꯥꯅ ꯁꯨꯝ ꯉꯝꯍꯟꯗꯨꯅ ꯂꯩꯔꯕ ꯍꯥꯏꯋꯥꯅꯤ꯫ ꯅꯃꯥꯗꯤꯅꯦ ꯅꯪꯒꯤ ꯃꯤꯆꯪ ꯆꯪꯗ꯭ꯔꯣ? ꯍꯥꯟꯅꯗꯤ ꯌꯥꯝ ꯆꯪꯉꯤ ꯍꯥꯏꯗꯥꯏꯅꯦ? ꯆꯪꯉꯤ ꯏꯃꯥꯕꯨꯗꯤ ꯑꯗꯨꯅꯤ ꯅꯈꯣꯏ ꯑꯅꯤꯅꯦ ꯃꯥꯟꯅꯗꯨꯅ ꯇꯥꯟꯊꯣꯛꯄꯤꯈ꯭ꯔꯣ ꯀꯨꯏꯁꯤꯟꯈ꯭ꯔꯕꯗꯤꯅꯦ ꯃꯆꯥ ꯌꯥꯎꯔꯛꯀꯅꯤ ꯅꯪꯕꯨ ꯄꯪꯒꯅꯨꯅꯦ꯫ ꯈꯪꯗꯦ ꯇꯥ ꯈꯣꯏꯗꯨꯝꯁꯨ ꯑꯩꯉꯣꯟꯗ ꯀꯩꯝꯇ ꯍꯥꯏꯗꯦ ꯍꯧꯖꯤꯛꯁꯨ꯫ ꯀꯩꯅꯣ ꯍꯥꯏꯁꯤꯕꯣ? ꯍꯩ ꯑꯗꯨꯅ ꯌꯥꯔꯦ ꯅꯨꯄꯤ ꯑꯅꯤ ꯂꯣꯜꯂꯕꯁꯨ ꯍꯥꯏꯐꯝꯗꯤ ꯊꯣꯛꯏ꯫ ꯃꯥ ꯀꯥꯏ ꯂꯩꯈ꯭ꯔꯦ? ꯑꯩ ꯉꯥꯡꯉꯝꯒꯦ꯫
Leite, thawak chalamgani. Nupana haidrina nangnasu kaimta haididi yaroi. Nangnasu hai. Tana tuna kesalo. Chandri masu laingai sida haiba takpa yaba kaya ama takpirami afaba wadi iyaw yawde. Koidum thawak chananaba haina pukri mapala duda iruru sari sanare. Koidum laibaduda mamana hairambagi matung inna. Tanjari ngasidi ekta tawruraki. Sanare partina mapairak na brap lai koidum magi tawpam thokpa dudum tawduna lai. Sanare ising soke haina thonga aduda kumthai. Sanare mathanta. Sidi ising ase. Sidi ekta tasilagi. Ngasidi ma ay bukan tabriyengi. Sanare ising sokpa saraga pukri duda tasinkri. Sanare na koidum tananaba. Kana lege ay bung takan biyo. Ima! Koidum lauri budu tay adubu magi tawpam thokpa dum tawduna lai. Sanare na amuka. Ima! Ay bung takalo! Kana lege! Koidum sanare gi manakta lai. Sanare koidum lakpaduda. Lakti lai dana. Sanare hanadegi henjinduna. Ima! Kana lege! Koidum kangi sanare na sanari balila aduda. Koidum haifet inglam laga. Tardi pare. Linyam lebani ko. Aduna mai chikseni. Taro. Chio. Ase hairam laga thuna lai sanare madi asengba oira mali khanduna kiraduna hina laurai. Oh ima! Kumbire! Ay busi batari noibom dalaoba. Kumbire! Ay linin chik batari. Kumbire lauri budu tara duna chelai. Haima, iche ising da tara ba? Hoine, nangbom dalaoba. Ay buka bangam jiwani. Kumbire sanare bu chingkhat pirai. Sanare sor thabe honduna. Siram nida. Koidumna kumbire bu kaurai. Kumbire! Tare. Iche, kalabani na yare. Yare ko, lawan. Kumbire chelai. Koidumna. Kaida mu chaluino. Iche se ising da tara ba adugi chingkhat pirubani. Kariya, iche ba. Nangmu mangonda iche kauraba. Kauba tabani kaino. Mana hana mangol kari dudi. Nangsu nongmutada punna chenki badaine. Adu oirabaso. Mana ayukta aina namidangda. Phanabu nungairi aidi naha makhidi khangde. Kallurabadi phanadum nokningi. Mana imagi mamo nangna igi chanabi kaiduna. Yare kitkarim narano. Ay sum nungairaktre. Imana so hariduni. Nang mabu loksinbiro. Horen magi manakta tumujo. Mayam nungairamaroi. Hey, langanu ko. Chalam kholam dai sida hainadaba. Tu chungba wangang kanu. Asengmani ena haise. Mayam nungairamaroi horendi. May manakta tumujo ba. Senge. Senge. Nang saudi sauri ko. Hoi me sauri ba. Yena duna chamino haina pirak laba potse. Aina sum paisin duna itanda chabase. Nungaitre. Pukthale. Manthaba makai nokla inu pado. Nate. Ngasina kari mukhalage. Yam pethare duba. Kumbire maithonga dum maksina nungaitana. Adugi wanate. Khalibani aisu. Aina mabuluna nushina tawbirabadi. Imana ibusu tawrukpayai. Imana mabuluna luna nushina tawbada. Ayam chai. Aibusu tawhaning. Kaidawrani. Sigadaba lairaba mapogasida. Amana mabu yingthina duna. Masu mayumda handana lairaklibase kayam koire. Aiso tombigi machanina pabana imabu thanamdana chatkibada. Imana paba leitabagi nungaitaba ada aiso khangi. Masu nungaiba honade. Ekoi punna nushinana lairase. Aisu khalaibase koirabani. Imasu nomogi sonjile. Ainasu sauribani haiduna hana phabu yengbitre. Pabasu akoigi matawsida nungaibadi honade. Aduna bu punna nushinana lairase haisini. Misu nupi mayam ama lonari. Kaidawi haibage. Phare, adudi lao. Imagi manakta changduna lale. Punna nushinana lairase na hairase. Aidi tali kizai amuk lauraktan. Nongmu purakpada yam nai. Ayaw isidi kristorui. Anidu mukhi gi manakta changa e mukhi hangam manduna lai. Koidumna mamada. Ima. Mukhi khumde magi mathawadu tawduna lai. Kombireina. Ima. Aikoi yamna lankri. Ngasidagi aikoi punna laiminarase. Aisu iche sanaribu iche ni haina khalage. Mukhi ngangi badu tade tawge auna. Imagi sana. Nang bulaw ni he kumay yung silaw niya. Sanare tolakpada aniduna tarong libado ubada pungak ngakri koidumna mukaso. Ima, aikoy yam na lankri. Ngasidagi di sanare bu ay nalaw silagi. Ima na kumbire buso namaw ni haina lawsin biyo. Nachagi laibagta asumtho haina tamlam naman.
ꯄꯨꯝꯅꯃꯛ ꯑꯗꯣ ꯀꯥꯎꯊꯣꯛꯅꯔꯁꯤ ꯃꯨꯈꯤ ꯐꯅ ꯍꯥꯏꯗꯨꯅꯁꯨ ꯃꯆꯥꯅꯤ ꯀꯔꯤꯒꯤ ꯅꯨꯡꯁꯤꯔꯣꯏ ꯃꯆꯥꯒꯤ ꯋꯥꯉꯥꯡ ꯑꯗꯨꯗ ꯊꯃꯣꯏ ꯑꯗꯨ ꯅꯧꯊꯔꯛꯏ ꯀꯣꯝꯕꯤꯔꯦ ꯀꯞꯇꯨꯅ ꯏꯃꯥ ꯅꯃꯧꯕꯨꯁꯨ ꯏꯆꯦꯗ ꯄꯤꯕꯤꯕ ꯃꯤꯅꯨꯡꯁꯤ ꯑꯗꯨꯒꯨꯝꯅ ꯈꯖꯤꯛꯇꯪ ꯑꯣꯏꯔꯕꯁꯨ ꯄꯤꯕꯤꯌꯨ ꯃꯗꯨꯅ ꯅꯃꯧꯒꯤ ꯑꯄꯦꯟꯕ ꯑꯣꯏꯖꯔꯒꯦ ꯀꯔꯤꯒꯨꯝꯕ ꯏꯃꯥꯒꯤ ꯃꯤꯅꯨꯡꯁꯤ ꯑꯗꯣ ꯃꯆꯦꯠ ꯑꯃꯠꯇ ꯐꯪꯗꯅ ꯅꯃꯧꯅ ꯌꯨꯝ ꯑꯁꯤ ꯊꯥꯗꯣꯛꯇꯨꯅ ꯆꯠꯈꯤꯕ ꯊꯣꯛꯂꯕꯗꯤ ꯅꯃꯧꯁꯦ ꯃꯥꯏꯊꯤꯔꯕ ꯃꯥꯂꯦꯝ ꯑꯁꯤꯒꯤ ꯄꯥꯞ ꯄꯨꯝꯕ ꯆꯦꯜꯂꯕꯅꯤ ꯍꯥꯏꯅ ꯈꯟꯖꯈꯤꯕ ꯇꯥꯔꯦ ꯏꯃꯥꯒꯤ ꯃꯤꯅꯨꯡꯁꯤ ꯑꯗꯣ ꯈꯖꯤꯛꯇꯪ ꯑꯣꯏꯔꯕꯁꯨ ꯐꯪꯂꯕꯗꯤ ꯌꯨꯝꯁꯦ ꯊꯥꯗꯣꯛꯇꯨꯅ ꯆꯠꯂꯕꯁꯨ ꯆꯠꯆꯈꯤꯒꯦ ꯏꯃꯥ ꯑꯩ ꯑꯃꯨꯛ ꯍꯟꯅ ꯌꯦꯠꯆꯔꯣꯏ ꯃꯨꯈꯤ ꯀꯜꯂꯕ ꯊꯃꯣꯏ ꯑꯗꯨꯒꯤ ꯃꯍꯤ ꯂꯥꯡꯊꯣꯔꯛꯏ ꯃꯨꯈꯤ ꯃꯄꯤ ꯑꯗꯨ ꯇꯞꯅ ꯁꯤꯟꯊꯔꯛꯏ ꯑꯗꯨꯒ ꯀꯔꯤꯒꯤ ꯏꯃꯧꯕꯨ ꯆꯠꯍꯟꯒꯗꯧꯔꯤꯕꯅꯣ ꯅꯈꯣꯏꯅ ꯋꯥꯈꯜ ꯇꯥꯗꯨꯅ ꯏꯪꯅ ꯅꯨꯡꯉꯥꯏꯅ ꯂꯩꯕꯗꯨꯅꯤ ꯏꯃꯥꯈꯣꯏꯅ ꯄꯥꯝꯂꯤꯕꯁꯤ ꯏꯃꯥꯒꯤ ꯈꯣꯏꯗꯣꯝ ꯂꯥꯎ ꯏꯃꯥ ꯀꯣꯟꯒꯦ ꯂꯥꯎ ꯈꯣꯏꯗꯣꯝ ꯃꯥꯁꯨ ꯉꯁꯤꯗꯤ ꯊꯃꯣꯏ ꯑꯗꯨ ꯉꯝꯈꯩ ꯂꯩꯇꯅ ꯂꯨꯝꯊꯔꯛꯂꯤ ꯃꯨꯈꯤ ꯀꯞꯇꯨꯅ ꯉꯁꯤ ꯍꯥꯏꯕ ꯅꯨꯃꯤꯠ ꯑꯁꯤꯗꯒꯤ ꯅꯆꯤꯟ ꯅꯅꯥꯎꯕꯨ ꯆꯥꯡ ꯆꯞ ꯃꯥꯟꯅꯅ ꯅꯨꯡꯁꯤꯅꯅ ꯅꯪꯅꯅꯦ ꯅꯨꯡꯁꯤꯅꯅꯕ ꯂꯩꯅꯅꯕ ꯁꯤꯜꯂꯨꯀꯣ ꯏꯃꯧ ꯑꯅꯤꯃꯛ ꯑꯇꯥꯡꯕ ꯏꯃꯧ ꯉꯥꯛꯇꯅꯤ ꯃꯌꯥꯝ ꯑꯗꯨꯅ ꯇꯧꯅꯔꯤꯕꯗꯨ ꯀꯨꯜꯂꯁꯨ ꯇꯥꯔꯤꯕꯅꯤ ꯀꯨꯜꯂ ꯍꯔꯥꯎꯅ ꯍꯩ ꯀꯞꯅꯕꯒꯤ ꯃꯇꯝ ꯅꯠꯇꯦꯅꯦ ꯁꯤꯒꯨꯝꯕ ꯅꯨꯡꯉꯥꯏꯔꯕ ꯅꯨꯃꯤꯠ ꯑꯁꯤꯗ ꯑꯁꯤꯒꯨꯝꯕ ꯅꯨꯃꯤꯠ ꯑꯁꯤꯗꯅꯦ ꯏꯄꯥꯅ ꯌꯦꯡꯒꯦ ꯍꯥꯏꯅ ꯂꯩꯔꯛꯂꯤꯕꯅꯤ ꯀꯗꯥꯏ ꯈꯣꯏꯗꯨꯝ ꯁꯦ ꯉꯥ ꯂꯩꯔꯨꯆꯣ ꯏꯃꯧ ꯑꯅꯤ ꯊꯣꯡꯍꯟꯒꯦ ꯉꯁꯤꯗꯤꯅꯦ ꯏꯃꯧ ꯑꯅꯤꯒꯤ ꯈꯨꯠ ꯌꯦꯡꯒꯦ ꯀꯨꯜꯂ ꯐꯨꯔꯤꯠꯈꯥꯎꯗꯒꯤ ꯁꯦꯜ ꯂꯧꯊꯣꯛꯇꯨꯅ ꯃꯆꯥꯅꯨꯄꯥ ꯈꯣꯏꯗꯨꯝꯗ ꯄꯤ ꯈꯣꯏꯗꯨꯝ ꯍꯔꯥꯎꯅ ꯍꯩ ꯏꯃꯨꯡ ꯆꯪꯉꯨ ꯈꯔ ꯀꯞꯄꯗꯤ ꯌꯥꯔꯦ ꯆꯪꯉꯨ ꯑꯩꯅ ꯉꯥ ꯂꯩꯔꯨꯒꯦ ꯃꯔꯣꯏ ꯃꯄꯥꯡ ꯁꯦꯝꯃꯝꯃꯨ ꯈꯣꯏꯗꯨꯝ ꯃꯥꯒꯤ ꯁꯥꯏꯀꯜꯗꯨ ꯏꯟꯊꯣꯛꯇꯨꯅ ꯍꯔꯥꯎꯅ ꯆꯠꯈꯤ ꯃꯨꯈꯤ ꯃꯃꯧ ꯑꯅꯤꯗ ꯅꯨꯡꯁꯤꯅ ꯍꯥꯏꯔꯛꯏ ꯉꯁꯤ ꯍꯥꯏꯕ ꯅꯨꯃꯤꯠ ꯑꯁꯤꯗꯒꯤ ꯅꯆꯤꯟ ꯅꯅꯥꯎ ꯅꯨꯡꯁꯤꯅꯅ ꯈꯠꯅ ꯆꯩꯅꯗꯅ ꯅꯆꯥꯅꯨꯄꯥ ꯅꯨꯄꯤ ꯄꯣꯛꯇꯨꯅ ꯅꯨꯡꯉꯥꯏꯅ ꯌꯨꯝꯁꯤꯗ ꯂꯩꯌꯨꯀꯣ ꯏꯃꯥꯅ ꯕꯣꯔ ꯄꯤꯔꯕꯅꯤ ꯃꯧ ꯑꯅꯤꯃꯛ ꯃꯅꯦꯝ ꯃꯀꯨꯗ ꯈꯨꯔꯨꯝꯂꯛꯏ ꯀꯨꯜꯂ ꯃꯃꯧ ꯑꯅꯤꯕꯨ ꯍꯧꯒꯠꯄꯤꯗꯨꯅ ꯐꯔꯦ ꯐꯔꯦ ꯍꯧꯒꯠꯂꯣ ꯍꯧꯒꯠꯂꯣ ꯏꯃꯧ ꯑꯅꯤꯃꯛ ꯃꯥꯏ ꯄꯥꯛꯎꯀꯣ ꯃꯨꯈꯤꯗ ꯑꯃꯨꯛ ꯈꯨꯔꯨꯝꯂꯛꯏ ꯍꯧꯒꯠꯂꯣ ꯍꯧꯒꯠꯂꯣ ꯆꯪꯉꯣ ꯆꯪꯉꯣ ꯏꯟꯖꯥꯡ ꯁꯦꯝꯃꯨꯔꯣ ꯏꯃꯥꯁꯨ ꯆꯪꯉꯛꯑꯒꯦ ꯑꯁꯨꯝ ꯇꯧꯗꯅ ꯃꯇꯝ ꯀꯨꯏꯅ ꯇꯦꯛꯊ ꯀꯥꯏꯊꯔꯕ ꯏꯃꯨꯡ ꯑꯁꯤ ꯉꯁꯤꯗꯤ ꯑꯉꯥꯎꯕ ꯅꯣꯡꯂꯩ ꯑꯃꯅ ꯃꯐꯝ ꯈꯪꯗ ꯄꯥꯏꯔꯛꯇꯨꯅ ꯑꯅꯧꯕ ꯃꯉꯥꯜ ꯑꯃ ꯄꯨꯔꯛꯇꯨꯅ ꯅꯨꯡꯁꯤ ꯆꯥꯟꯅꯅ ꯂꯩꯈ꯭ꯔꯦ